ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ ꯋꯥꯔꯤ ꯑꯁꯤꯕꯨ ꯊꯥꯕꯤꯔꯛꯄꯅ ꯃꯣꯅꯤꯀꯥ ꯋꯥꯍꯦꯡꯕꯝ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ ꯃꯌꯥꯝ ꯄꯨꯟꯅ ꯇꯥꯃꯤꯟꯅꯔꯁꯤ ꯑꯌꯤꯡꯕꯤ ꯅꯨꯃꯤꯗꯥꯡ ꯋꯥꯏꯔꯝꯗꯨ ꯈꯨꯜꯂꯛ ꯀꯣꯏꯕ ꯌꯥꯕ ꯀꯣꯏꯔꯨꯔꯒ ꯍꯜꯂꯛꯂꯝꯃꯤ ꯃꯆꯥꯅꯨꯄꯤꯅ ꯍꯜꯂꯛꯄꯗ ꯎꯕꯗ ꯑꯌꯤꯡꯕꯤꯒꯤ ꯃꯃꯥ ꯊꯕꯥꯅ ꯍꯥꯏꯔꯛꯂꯝꯃꯤ ꯃꯄꯥ ꯅꯆꯥꯅꯨꯄꯤꯁꯦ ꯑꯃꯨꯛ ꯍꯜꯂꯛꯑꯦꯅꯦ ꯑꯩꯈꯣꯏ ꯑꯅꯤ ꯈꯛꯇꯪ ꯏꯪꯅ ꯐꯝꯂꯤꯕꯁꯦ ꯐꯝꯕ ꯑꯃꯨꯛ ꯐꯪꯂꯔꯣꯏ ꯃꯥꯒꯤ ꯏꯁꯧꯗ ꯀꯣꯏꯔꯤꯅꯦꯅ ꯀꯣꯏꯔꯗꯤ ꯌꯨꯝꯗ ꯍꯟꯖꯤꯜꯂꯛꯇꯕꯤ ꯑꯗꯨꯝ ꯀꯣꯏꯔꯒ ꯂꯩꯈ꯭ꯔꯕꯗꯤ ꯍꯦꯛ ꯐꯒꯗꯕ ꯃꯥꯒꯤ ꯑꯁꯤꯒꯤ ꯃꯑꯣꯡꯁꯤꯗ ꯏꯌꯥ ꯅꯨꯄꯥꯗꯨꯅ ꯃꯥꯕꯨ ꯄꯥꯝꯗꯗꯅ ꯅꯨꯄꯤ ꯑꯃ ꯄꯨꯁꯤꯜꯂꯛꯄ ꯑꯣꯏꯗꯣꯏꯅꯤ ꯃꯥꯅ ꯉꯝꯃꯤꯕꯨ ꯃꯤꯒꯤ ꯃꯌꯨꯝꯗꯨ ꯂꯩꯔꯒ ꯃꯤꯒꯤ ꯃꯃꯥꯗꯨꯕꯨ ꯂꯩꯕ ꯌꯥꯔꯣꯏ ꯀꯥꯏꯅꯒ ꯇꯥꯟꯊꯣꯛꯇꯅ ꯃꯥꯒꯤ ꯑꯗꯨꯒꯤ ꯃꯔꯝ ꯆꯠꯇꯣ ꯍꯧꯖꯤꯛꯅ ꯃꯧꯁꯤꯅ ꯀꯟꯅ ꯆꯠꯂꯤ ꯃꯃꯥ ꯅꯪꯗꯤ ꯊꯥꯏꯅ ꯐꯅ ꯐꯈꯤꯕꯒꯨꯝ ꯇꯧꯕꯅꯤ ꯑꯗꯣ ꯅꯆꯥꯅꯨꯄꯤꯁꯤꯗꯤ ꯀꯅꯥ ꯂꯧꯔꯤꯕꯅꯣ ꯈꯪꯗ꯭ꯔꯤꯅꯦ ꯑꯣ ꯃꯅꯦꯁꯤꯡ ꯂꯧꯔꯤꯕꯅꯦ ꯊꯥꯏꯅ ꯅꯪꯒꯤ ꯅꯆꯥꯅꯨꯄꯤ ꯃꯌꯥꯝꯗꯨ ꯂꯩꯔꯤꯉꯩꯗ ꯑꯩꯉꯣꯟꯗ ꯑꯣꯠꯈꯤꯕ ꯃꯌꯥꯝꯗꯣ ꯑꯩꯈꯣꯏꯅ ꯃꯌꯨꯝ ꯄꯥꯟꯈꯤꯕꯗꯅꯦ ꯑꯩꯅ ꯅꯨꯡꯉꯥꯏꯕꯁꯤꯗꯤ ꯊꯥ ꯑꯅꯤꯕꯨ ꯇꯨꯝꯕ ꯌꯥꯗꯦꯅꯦ ꯍꯔꯥꯎꯃꯟꯗꯅ ꯏꯔꯥ ꯅꯪꯁꯨ ꯑꯗꯨꯗꯤ ꯍꯥꯏꯅꯨꯗ ꯏꯁ ꯐꯠꯇꯦꯒꯁꯨ ꯍꯥꯏꯅꯤꯡꯗ꯭ꯔꯤꯕ ꯑꯩꯁꯨ ꯏꯆꯥ ꯅꯤꯡꯉꯣꯜ ꯄꯣꯛꯑꯦ ꯑꯩꯒꯤ ꯏꯆꯥꯁꯨ ꯐꯠꯇꯦ ꯑꯗꯨꯕꯨꯅꯦ ꯅꯈꯣꯏ ꯁꯥꯒꯩꯒꯤ ꯅꯤꯡꯉꯣꯜꯁꯤꯡꯁꯦ ꯑꯐꯕ ꯑꯃꯠꯇ ꯍꯦꯛ ꯌꯥꯎꯗꯦ ꯏꯃꯥ ꯃꯧꯗꯤ ꯀꯔꯣꯝ ꯆꯠꯈ꯭ꯔꯦ ꯏꯁ ꯃꯤꯡꯗꯥꯁꯤꯒ ꯌꯥꯛꯂꯤꯕ ꯈꯣꯟꯗꯥꯁꯤꯒ ꯅꯣꯡ ꯈꯥꯛꯄ ꯂꯥꯎꯕꯁꯤ ꯉꯥꯏ ꯑꯩꯅ ꯅꯍꯥꯟꯅ ꯅꯉꯣꯟꯗ ꯍꯥꯏꯕ ꯅꯠꯇ꯭ꯔꯣ ꯍꯥ ꯑꯌꯤꯡꯕꯤ ꯍꯥꯏꯕꯁꯤ ꯀꯧꯒꯨꯝꯁꯤ ꯀꯩꯁꯨ ꯏꯪꯉꯣꯏꯌꯦꯗꯅ ꯑꯌꯤꯡꯕꯤ ꯀꯧꯔꯒ ꯈꯔ ꯏꯪꯒꯗ꯭ꯔꯥ ꯈꯟꯗꯅ ꯀꯧꯔꯨꯕꯅꯤꯅꯦ ꯑꯗꯨꯒꯗꯤ ꯃꯩꯁꯥ ꯑꯣꯏꯅ ꯄꯨꯔꯦꯗꯨꯅꯤ ꯑꯌꯤꯡꯕꯤ ꯀꯧꯔꯒ ꯍꯦꯛꯇ ꯏꯪꯂꯗꯤ ꯃꯤꯁꯤꯡꯁꯦ ꯏꯅꯥꯈꯨꯟꯕ ꯉꯥꯛꯇ ꯀꯧꯅꯔꯝꯃꯅꯤꯌꯦ ꯏꯅꯥꯈꯨꯟꯅꯕ ꯅꯪꯒ ꯑꯣꯟꯁꯤꯟꯅꯔꯒ ꯃꯔꯩꯒ ꯌꯦꯠꯅꯕ ꯉꯝꯕ ꯅꯆꯗꯦꯗꯩꯗꯤ ꯅꯆꯥꯅꯨꯄꯤꯁꯦ ꯃꯃꯥ ꯂꯧꯕꯨ ꯃꯟꯖꯤꯜꯂꯛꯏ ꯑꯩꯗꯤ ꯇꯥꯅꯤꯡꯗꯦꯗ ꯅꯕꯦꯝ ꯑꯩ ꯂꯧꯔꯗꯕꯨ ꯀꯩꯗ ꯁꯣꯏꯅꯤꯡꯉꯥꯏ ꯂꯩꯒꯗꯕꯒꯦ ꯍꯥ ꯅꯆꯥꯅꯨꯄꯥ ꯃꯃꯥ ꯂꯧꯕꯁꯤꯗ ꯑꯗꯨꯝ ꯌꯦꯡꯉꯨ ꯈꯨꯜ ꯂꯩꯀꯥꯏꯁꯤꯡ ꯋꯥꯈꯜ ꯇꯥꯕꯗ ꯍꯥꯏꯅꯔꯤꯕꯗꯨꯅꯤ ꯃꯄꯥ ꯑꯩ ꯂꯧꯗꯅ ꯅꯨꯄꯥ ꯊꯣꯛꯄꯗꯁꯨ ꯍꯥꯏꯅꯔꯤꯕꯗꯨꯗꯤꯗꯣ ꯑꯣ ꯃꯈꯣꯏ ꯃꯄꯥꯒꯤ ꯅꯨꯄꯥꯗꯣ ꯅꯆꯥꯅꯨꯄꯤꯗ ꯑꯝꯇ ꯊꯣꯛꯄꯤꯌꯨ ꯅꯆꯥꯅꯨꯄꯤꯁꯦ ꯑꯃꯨꯛꯇ ꯋꯥꯔꯛꯄꯤꯌꯣ ꯑꯩꯈꯣꯏꯗꯤ ꯋꯥꯔꯛꯄ ꯉꯝꯖꯗ꯭ꯔꯦ ꯀꯤꯕꯨ ꯀꯤꯅꯦ ꯃꯆꯤꯟꯅꯦꯅ ꯃꯤꯅ ꯑꯃ ꯉꯥꯡꯂꯤꯉꯩꯗ ꯃꯥꯅ ꯇꯔꯥ ꯈꯨꯝꯃꯤꯅꯦ ꯍꯥꯏꯒꯨꯝꯗꯅ ꯃꯃꯥ ꯃꯁꯤ ꯐꯖꯅꯗꯤ ꯍꯦꯜꯂꯦꯀꯣ ꯀꯔꯤꯒꯨꯝꯕ ꯃꯧꯁꯤꯅ ꯃꯥꯒꯨꯝꯕ ꯑꯣꯏꯔꯝꯂꯕꯗꯤ ꯑꯩꯈꯣꯏꯒꯤ ꯏꯃꯨꯡꯁꯦ ꯀꯔꯝꯕ ꯐꯤꯕꯝꯗ ꯑꯣꯏꯔꯝꯒꯅꯤꯗꯣ ꯑꯝꯇ ꯈꯜꯂꯨꯅꯦꯏꯁ ꯃꯁꯥꯒꯗꯤ ꯌꯦꯡꯖꯗꯅ ꯃꯅꯝꯃꯀꯥꯁꯦ ꯃꯤ ꯑꯣꯏꯅ ꯊꯥꯕ ꯅꯠꯇꯦꯌꯦ ꯃꯥꯅ ꯑꯩꯅ ꯈꯠꯅ ꯆꯩꯅꯕꯗꯣ ꯏꯀꯥꯏꯗꯅ ꯑꯗꯨꯝ ꯈꯥꯝꯗꯣꯛꯄꯅꯤ ꯑꯩꯈꯣꯏꯒꯤ ꯏꯃꯧꯁꯤꯗꯤꯅꯦ ꯁꯅꯥꯅꯦ ꯁꯅꯥ ꯑꯩꯅ ꯍꯥꯏꯗ꯭ꯔꯣ ꯁꯦꯜ ꯄꯥꯏꯕ ꯋꯥꯠꯇ ꯄꯥꯗꯕ ꯏꯃꯧ ꯄꯥꯝꯗꯦ ꯈꯔ ꯅꯪꯂꯕꯁꯨ ꯊꯃꯣꯏ ꯁꯦꯡꯕꯤ ꯄꯨꯛꯆꯦꯜ ꯆꯥꯎꯕꯤ ꯃꯤꯅꯨꯡꯁꯤ ꯂꯩꯕꯤ ꯄꯥꯝꯃꯤꯗꯅ ꯍꯧꯖꯤꯛ ꯑꯩꯅ ꯍꯥꯏꯕ ꯆꯨꯝꯂꯝꯃꯅꯤꯅꯦ ꯑꯌꯤꯡꯕꯤꯅ ꯀꯩꯅꯣ ꯅꯈꯣꯏꯅꯤꯅ ꯋꯥꯔꯤ ꯁꯥꯔꯒ ꯑꯩꯅ ꯉꯁꯥꯏꯗꯤ ꯀꯩꯗꯣ ꯇꯥꯗ꯭ꯔꯣ ꯅꯅꯥꯗꯣ ꯄꯪꯉꯕꯣ ꯈꯪꯉꯤꯅꯦꯍꯦ ꯍꯤꯡꯆꯥꯕꯤꯒꯤ ꯃꯆꯥꯁꯤꯗꯤ ꯅꯪꯕꯨ ꯉꯥꯎꯕ꯭ꯔꯣ ꯃꯤꯒꯤ ꯃꯅꯥꯁꯤ ꯆꯪꯂꯛꯂꯒ ꯑꯗꯨꯛ ꯀꯟꯅ ꯂꯥꯎꯔꯛꯏꯕꯗꯨꯕꯣ ꯅꯁꯛꯇꯣ ꯍꯦꯛ ꯅꯨꯡꯁꯤꯗꯕ ꯃꯤꯅ ꯀꯧꯏꯗꯣ ꯇꯥꯟ ꯇꯥꯁꯤꯟꯅꯗ꯭ꯔꯤꯅꯤꯅꯦ ꯈꯨꯝꯅꯤꯡꯗꯕ ꯅꯪꯒꯤ ꯅꯈꯣꯜꯗꯣ ꯇꯥꯖꯅꯤꯡꯗ꯭ꯔꯦ ꯅꯪꯅ ꯈꯣꯡꯕ ꯇꯥꯕꯗꯅꯦ ꯂꯩꯀꯥꯏꯁꯤꯗ ꯀ꯭ꯋꯥꯛ ꯐꯥꯎꯕ ꯑꯃꯠꯇ ꯄꯥꯏꯔꯛꯇ꯭ꯔꯦꯅꯦ ꯏꯃꯥ ꯅꯪ ꯌꯥꯝ ꯍꯧꯔꯛꯀꯅꯨꯀꯣ ꯐꯤꯡꯒꯠꯇꯅꯒ ꯇꯧꯏꯅꯦꯍꯦ ꯍꯩ ꯅꯪ ꯑꯩ ꯐꯨꯒꯦ ꯍꯥꯏꯔꯤꯔꯣ ꯍꯥ ꯆꯠꯄ ꯌꯥꯕ ꯆꯠꯂꯨꯔꯒ ꯍꯟꯖꯤꯜꯂꯛꯂꯒ ꯁ꯭ꯋꯥꯏꯗ ꯑꯃꯨꯛ ꯃꯁꯤ ꯍꯩ ꯉꯥꯡꯗꯅ ꯂꯩꯔꯦ ꯆꯠꯂꯣ ꯊꯕꯛ ꯏꯪꯈꯥꯡꯒꯗꯣ ꯈꯔ ꯇꯧꯁꯨ ꯆꯠꯂꯣ ꯏꯁ ꯑꯩꯗꯤ ꯀꯩꯗꯧꯕꯩ ꯊꯕꯛ ꯇꯧꯗꯣꯏꯕ ꯃꯧ ꯂꯩꯔꯤꯁꯦ ꯊꯕꯛ ꯇꯧꯅꯕꯅꯤ ꯑꯩꯗꯤ ꯃꯧ ꯑꯣꯏꯔꯒ ꯊꯕꯛ ꯇꯧꯕ ꯇꯟꯕꯒꯤ ꯏꯄꯥꯝ ꯍꯜꯂꯛꯂꯒ ꯂꯩꯔꯤꯁꯤ ꯎꯔꯦꯗꯅ ꯂꯦꯝꯖꯔꯦꯍꯦ ꯍꯥ ꯏꯆꯥꯗꯤ ꯑꯗꯨ ꯍꯥꯏꯔꯒ ꯂꯦꯝꯖꯔꯦ ꯅꯃꯥꯏꯒꯗꯣ ꯐꯧꯔꯥ ꯑꯃꯨꯛ ꯍꯦꯛ ꯄꯥꯛꯊꯣꯛꯑꯦ ꯀꯔꯤꯅꯤ ꯀꯥꯏꯅ ꯉꯥꯡꯖꯔꯤꯕꯅꯣ ꯈꯪꯗꯦꯅꯦ ꯂꯦꯝꯖꯒꯦꯔꯥ ꯂꯦꯝꯖꯔꯣꯏꯔꯥ ꯑꯩ ꯅꯨꯡꯉꯥꯏꯔ ꯂꯣꯏꯔꯦ ꯍꯅꯨꯕꯤ ꯅꯪꯅ ꯑꯩ ꯄꯥꯟꯅꯔꯒ ꯍꯦꯛ ꯂꯩꯔꯦꯗꯅ ꯄꯥꯟꯅꯕ ꯅꯠꯇꯦꯅꯦ ꯏꯆꯥꯅꯤꯅ ꯃꯤꯅ ꯊꯤꯅ ꯉꯥꯡꯂꯛꯄꯗꯣ ꯑꯩꯈꯣꯏꯗꯤ ꯏꯃꯥ ꯏꯆꯦ ꯏꯀꯥꯏꯅꯤ ꯏꯕꯦꯝꯃ ꯅꯪꯕꯨꯗꯤ ꯏꯀꯥꯏꯕ ꯈꯪꯗꯕ ꯍꯧꯗꯣꯡꯅꯤꯅꯅꯦ ꯏꯀꯥꯏꯔꯝꯃꯣꯏ ꯏꯀꯥꯏꯔꯒ ꯅꯄꯥꯝ ꯆꯥꯄꯤꯔꯒ ꯆꯠꯂꯣ ꯑꯩꯈꯣꯏꯗꯤ ꯏꯀꯥꯏꯗꯦ ꯅꯪꯅ ꯑꯩꯕꯨ ꯏꯄꯥꯝꯗ ꯆꯠꯂꯣ ꯀꯥꯏꯅꯒ ꯍꯩ ꯃꯍꯥ ꯄꯥꯄꯤ ꯑꯩꯕꯨ ꯂꯧꯔꯤꯕ ꯅꯄꯥ ꯐꯥꯎꯕ ꯅꯣꯡꯃꯇ ꯑꯗꯨꯃꯥꯏꯅ ꯍꯥꯏꯗꯦꯅꯦ ꯑꯁꯤ ꯅꯨꯄꯥꯁꯤꯗꯤꯅꯦ ꯅꯪꯅ ꯉꯝꯕ ꯑꯗꯨꯅ ꯍꯥꯏꯗꯨ ꯀꯤꯗꯨꯅ ꯍꯥꯏꯗꯨ ꯑꯣꯏꯔꯝꯅꯤ ꯀꯌꯥꯗꯨꯝ ꯌꯦꯡꯉꯨꯅꯦ ꯃꯥꯅ ꯊꯣꯛꯄ ꯃꯆꯤꯟꯁꯦ ꯀꯜꯂꯝꯂꯒ ꯆꯪꯈ꯭ꯔꯤꯁꯦ ꯑꯩ ꯃꯁꯤꯕꯨ ꯀꯔꯝ ꯇꯧꯗꯣꯏꯅꯣ ꯈꯪꯗ꯭ꯔꯦꯗ ꯑꯩ ꯅꯨꯃꯤꯗꯥꯡꯒꯤ ꯃꯇꯝꯅꯤ ꯑꯌꯤꯡꯕꯤ ꯃꯅꯝꯃꯒꯤ ꯃꯅꯥꯛꯇ ꯆꯪꯂꯛꯂꯝꯃꯤ ꯑꯗꯨꯒ ꯍꯥꯏꯔꯛꯂꯝꯃꯤ ꯉꯁꯥꯏ ꯅꯨꯡꯊꯤꯜꯗꯒꯤ ꯑꯩꯅ ꯐꯤꯁꯨ ꯍꯥꯏꯔꯝꯕ ꯅꯠꯇ꯭ꯔꯣ ꯑꯗꯨꯒ ꯍꯧꯖꯤꯛ ꯅꯨꯃꯤꯗꯥꯡ ꯇꯥꯔꯁꯤꯐꯥꯎ ꯁꯨꯗꯅ ꯂꯩꯔꯝꯂꯤꯕꯅꯤꯅꯦ ꯇꯣꯝꯕꯤꯅ ꯍꯩꯃ
Inamadi kauridana hayeng soidin surageko. Thawenki tawrina tawdriba natro. Aina haiba wa amta nongmata tawreba suktaw tawreba. Ngangluraga na ise imungsida phatabi masin kanbi tahanba nangna silibani nangna tahanaba. Ayengbi ai kaubani ne hayeng suge haidana iso. Kawi hairaga hekta yaradro. Hayeng chatpada sitnabani kai selaga satawrigi bai. Nangna oiriba mawdubu kaida oirino. Thabakna marona ma sumingdriba. Kainom tang taw hairubadane tawning tawningdagu. Ayengbi nangadudi hainu. Imungsi tawriba thabak pumba aina ngakta natro nangidudi inama tasengna kaubani haidana. Nachindo thinuwo. Ha. Aduga nahan tasongna sel phangaga aingonda piraktrina kai. Handakti seldo yumda ima haksangam de haidana kharasu pikri. Imungi awat apa khra leibaga kaiga selga lem haudri. Aduna piraktrabani mathangna soithan pirage ko. Kai ibungduna wara thabak suraga nangna napam thaktu leibani ne. Nungaire nang mangaire nawada sumaga sagi su saro. Ayengbi kari wangang sangang. Chummu sumdro aina haribase. Ibungduna wana taliba seldo napamda punaba natini. Nabung nokwaga amata lizajabro. Nama namadu phauba makoina sel putoktuna layeng mangamjabraba. Hai ayengbi kaino nangna nanamada ngangli mayamdo ha karino tu namau nupi tawngambi mapam sel thaibise tasongna phanglakpa seldo aingonda piro hairagane khara piro haiba ina aduga mapamda mama naina pithokri adubu kaidawige ha ana ek haibasidi mating pangnaba tabani ne mangisu atopada piba natedana mawa hek pokliba mama da piribani piningasu masagi maralna piradi phaine siki thokta mana kaidawbagi mama pa yingingino masabo mina thakta lei aduga mana sel pai basadan he tum leyu migi mawana purakpadagi pibado nangna panari karigino oh mawadudi ne aikhoigi ibung aduna ibungna wabado ubada nungaijadaba hai salo taningdi salo sinthebiya migi masase nabungduna pa minungsiri haidana puraklabana namani ne nupi thirabadi nupi thakpa haibase nupa makhoigi hongnasa nanamasu angang apikpa seli angang sauraga mating pangnaba haibaduna ne makhalaman maduda nang khut thingjinduna ne ngangmagi mathau tadeko oh sungkre ba mawadagi hinduktana aibu he pokliba ima ipa phauba tawngambi lairabisina pungsom sungkre hai soigreda nupa phabina khoina hiba natatse ima oibema nang karisu khalunuko mase ngauduna satoroba kainom tawre losil saktu masanu pisna ngangli miyamse kaisu khanganoi moidaga ngang oiradi loirani Sipumase aina nairabi mungda poklibadagi tawriba ngaktaneba nongmasu tombidu apikba masada koraga phausuri tanjatuda manem thabasu luhongba magi poyeng piruba halaklami haima mawa karigino ne nangna phaw amuk suriduna angang masaduga ima yaninda numidangi sengchara khak ngairaba hayayuki leitrena suri nasana piduna kadaida usakche masimane yum makhada ngakta leini khangdi mi khangdi ma uhodre magi sunya nupa mayumna wa loisinare siduna pau tharaklabani ngangna bana marona mayajiba ima ko ka ngawi ko ima yaragadi makoyani hana gum hanjina dun leikibna phayina khalina mawdi khuleka gi minasu minokna phamoiba adu ngangna ba lawradabu aina wari basi wakidro mani yadre pamdre harbadi sitat ekta tatlibani halak piningol mingthol phangnaba sunya yumsida hai humda leibase uredana ima aswaidaga laamdana muktani ko tagi tasanu mabung suki de mapa suki de hausina mu leikai koidana miwangang masalamdaurini mabung dun yumsi lingda leiraba ma khara su phagadaba ima mathang thadagidi soidana la doiramni ma la di pharani law singi matam si yosilakle do napasu mapangal sonjilakle aduna ma na khara hotnaramdrabadi walakpa sahidadi sengsaningai hekta lairoi daurini hoima phaudo thamo ima surage natragana angangdo ima da piro kadai ima angang suina paibiruse si haiduna thaba angangdo manemda pirami adumna piringi tanjaduda masanupi aying bisu halaklamni anganga si poraga thabak amta tawba ngamdrabagi mawni ne nangi si ha hai aina piro da lauribani nang yam ngangninganu ko nganganu haribasini ngangdani kaino ima mawse adom nausa holabani hayeng khara leirabadi ne nathakaduna metpirakani khangdri ne kari wangang sangang no ne masibo nanggumba ngangta ngairabadi ne
ꯃꯤꯒꯁꯦ ꯑꯃꯠꯇ ꯇꯤꯟꯅꯕ ꯌꯥꯔꯣꯏꯍꯦ ꯏꯕꯦꯝꯃ ꯌꯥꯝ ꯑꯐꯕ ꯁꯥꯕꯗꯣ ꯇꯧꯒꯅꯨ ꯇꯨꯡꯗ ꯋꯥꯅꯤ ꯍꯥꯏꯕꯤꯕꯅꯤ ꯏꯕꯦꯝꯃ 이마 왜 이마 사비야 이마 씨는 오이러게로 하 오이게가 오이로다 아이가 와이 때려뭐 하이브디 때려봐 때려마버니 나 사기가 파오바 나 사노 와이 때려 ngam자자버니니 난 비마 난 하이비디 하이노 하이 말레이시아 시컴부터 너번 나트로 시포가 나트디 마부 아이코는 타고 이까이가 나번 아잉비 까이노 난 nganglibdo 마tam khudingmakta nang naibu usit thawoidana nakhage angangumna nganglibdo kaigi is konjiaga kan khalikiga tawine nate nang ai phuge haibro usite nang gumbi laribida usikadoiba aingbido ai nate hai nang changkrosa sano haibane pasigi makok sibu kari makok no nya aphaba amatta khanba ngamdaba sibu bema imagi bemo nang sia hina bana kattadi semdokna mu honabani ko atubu ngamdre yadreba o semdokpiyo haide ima haipa kasi sabirakano ngasisu ayengbidu makhoi khulda miwangang mi maukragi manakta koiraklammi numit sap yungbaduda sabaga sangmanati wapal marum aduda phamduna mau masa niduga makhoi hung wari sari athoibina kaino ngasidi aikoi hung khak ngairena chumbi du su lakhidri mawana lakhan khijabra kaino malana oiramni mai mawa do yam paktabani matu do yeng yengdana migi nupise yam noknai haibani ayingbina adoina ma noisu nupa mimda sum leidna kaidodoino kok khaina tho aduga aidongna napamta dungaina leiruro benauna aduna phagadra khangdida adudane aikhoi mongdo majan yam kali ai kaya chanaga do mandeba ayingbina is kaino aisibo ningol nangondagi bu mauna ngamhanbrone bema mau aisidi kona lakpa moina aikhoi nengam bayaba nateda malana ado nakhoi mongdu bu kamdogene adum phabraba yingbadadi itap hektapladana pharamgadobudi malida oi bema pitna singjangbi kaiduni aina halaktunaga leiramdraba masinanya ahalani leirise as kauraga ne piramadam adubunya aina leibagi ma ka henjamba ngamjibani benau ado mapamdusu kayama thongsaba yumbalna tamalida yawaba maliba kayama thongsaruni ge nubada charani isuna saba ngamdaba yumbal as sialga pahenba yabana ti mapamna thedok toge malana adu oiragana tanthokradana aigi inang nupi leisabi ama leiye ado nangi nabungda pirage ahumlak pudi seluri ado nupa mayumdaga amata leiba natte khanabu yai ngai dia aikoi mongdo soknong nusidi mahada mapamna sakrabadi wai ma sangladabani benauna o ngai ko mogi waga to kuwo nangi na kamai tawba ado maina sum leirage hairiro leitrati kaino madugi mamado sidaba nupa to ki manaktaga amana chatlaroidabani ai mama hanubiduga mapunsi supane adom lenjakrasani ado aikoi ipamlomda yam phaba nangna haiga yagadaba nupa hamdi leiye nang adu doina leiragero astaleda nupa gamta pamjaje ai yumsida haina humna ining tamna leiba sidina nungaijari nupa dudinya aini wa hawdopada yahaurabani nangi wa nangsu wakhal du khaluko malana bema khara leiraga nang hausi ngamli mawdo mana do ngamkhradaba matamduda nang namitagi na pita dawrimni benauna aduni mau halakpi haisia chana pa pekta leitabani phatabi su tuk ta doini oi bema aikhoi mawdusu is kari lewa u paibano khangdi ima ipa man so isumlibasi benauna tawramni nakhoi na bungdusu nya tawram doini na bungduda su aduna nya mangonda loina ngangdaribto nangi misanga mata leiramoi nya kadaidagi misangno mawdane aikoi magi mamangdaga wapta hairuba yabana temi to adu kanaroi bema mawdo hanane maralama sizingera natraga hatokera tawko natradine nang nungai leiba su phangoi ko ngasi su ayengbidu manamabu laktuna kauraklammi mawne na manasya panglabra khangde o tadra nanado panglabro natraga na taroina tasinajiro ai kaubro asomda angang tha suringe ta hojreni kari haige nanado pangbra su pangda kari nungsinin toino khangdene nang aina nahandagi ka loisilu haibado loisindene nang boingonda nangi ka si loisilu haibrane nang di nanado pangbanin taramoine phamung sisu ma leire kangande kai de koi cindana asisu amta su hairise tha madu phadorabani aidi tadene ngasi thenglani hainga yukta inama subirage ngasi di adom siklaga layo hairaba
ꯅꯪꯉꯣꯟꯗ ꯆꯤꯛꯄ ꯅꯠꯇ꯭ꯔꯕꯅꯤꯅ ꯅꯪꯗꯤ ꯀꯩꯁꯨ ꯈꯪꯉꯝꯃꯔꯣꯏꯅꯦ ꯍꯥ ꯃꯥꯅ ꯑꯝꯇꯪ ꯆꯤꯛꯑ ꯐꯗꯧꯅꯤ ꯑꯌꯤꯡꯕꯤ ꯍꯌꯦꯡ ꯇꯧꯒꯦ ꯍꯥꯏꯔꯤꯁꯤꯗꯤ ꯅꯪꯅ ꯍꯌꯦꯡ ꯍꯥꯏꯗ ꯂꯩꯔꯤꯁꯦ ꯀꯌꯥꯝ ꯀꯨꯏꯔꯒꯦꯕ ꯋꯥ ꯑꯝꯇ ꯍꯥꯏꯕꯗ ꯍꯌꯦꯡ ꯑꯩꯁꯨ ꯊꯕꯛ ꯃꯌꯥꯝꯁꯦ ꯁꯪꯗꯗꯨꯅ ꯇꯧꯔꯤꯕꯅꯤ ꯍꯦꯛ ꯍꯥꯏꯕꯒ ꯈꯨꯗꯛꯇ ꯇꯧꯕꯗꯤ ꯑꯩꯁꯨ ꯀꯃꯥꯏꯅ ꯉꯝꯅꯤ ꯑꯗꯨ ꯇꯧꯅꯕ ꯅꯠꯇ꯭ꯔꯣ ꯅꯪꯅ ꯃꯤꯅꯥꯏ ꯑꯣꯏꯕ ꯌꯨꯝꯁꯤ ꯂꯥꯛꯂꯤꯕꯁꯦ ꯇꯧ ꯍꯥꯏꯔꯕꯗꯤ ꯉꯝꯅꯕ ꯇꯧ ꯇꯥꯕꯅꯤ ꯅꯊꯤꯕꯣꯡ ꯂꯦꯝꯖꯥ ꯆꯥꯅꯕ ꯅꯪ ꯌꯨꯝꯁꯤ ꯂꯩꯕ ꯅꯠꯇꯤꯌꯦ ꯑꯌꯤꯡꯕꯤ ꯅꯪꯒꯤ ꯋꯥꯉꯥꯡꯗꯣ ꯍꯦꯟꯃꯜꯂꯤ ꯑꯩꯅ ꯅꯪꯁꯦ ꯑꯇꯣꯞꯄ ꯀꯅꯥ ꯅꯠꯇꯦ ꯍꯥꯏꯗꯨꯅ ꯌꯦꯡꯕꯅꯤ ꯑꯩꯅ ꯆꯥꯔꯤꯕ ꯊꯤꯕꯣꯡꯁꯦ ꯑꯩꯒꯤ ꯅꯨꯄꯥꯅ ꯁꯨꯗꯨꯅ ꯇꯥꯟꯗꯨꯅ ꯄꯤꯖꯕꯅꯤ ꯅꯪꯒꯤ ꯅꯨꯄꯥꯗꯣ ꯑꯩꯒꯤ ꯏꯕꯨꯡ ꯑꯗꯨꯅ ꯅꯪꯅꯅꯦ ꯃꯥꯅ ꯁꯦꯜ ꯇꯥꯜꯂꯦ ꯍꯥꯏꯗꯅ ꯅꯄꯥꯝꯗ ꯀꯩꯗ ꯄꯪꯄꯤꯗ ꯄꯤꯕꯗꯣ ꯌꯥꯔꯣꯏ ꯈꯪꯉꯤꯗꯅ ꯅꯃꯥꯁꯤꯅꯝ ꯅꯝꯕꯤꯗꯨꯒ ꯅꯕꯨꯡ ꯅꯧꯄꯥ ꯃꯌꯥꯝꯗꯣ ꯅꯪꯅ ꯊꯥꯛꯇꯨ ꯂꯩꯔꯤꯅꯦ ꯅꯪ ꯅꯁꯥꯗꯒꯤ ꯍꯦꯟꯗꯣꯛꯇꯅ ꯅꯪ ꯈꯪꯕ꯭ꯔꯥ ꯅꯪꯅ ꯑꯩꯒꯤ ꯏꯃꯥꯕꯨ ꯑꯗꯨꯝ ꯍꯦꯛꯇ ꯍꯥꯏꯕ ꯌꯥꯕ꯭ꯔꯥ ꯑꯩꯒꯤ ꯃꯥꯏꯗ ꯈꯨꯄꯥꯛꯂꯒ ꯊꯥꯏꯅꯦ ꯑꯗꯨꯗꯤ ꯅꯪꯁꯨ ꯅꯁꯝ ꯈꯔ ꯍꯧꯔꯤꯕꯗꯣ ꯐꯣꯏꯕ ꯇꯥꯔꯦꯗꯅ ꯅꯨꯡꯉꯥꯏꯕ꯭ꯔꯥ ꯑꯩꯉꯣꯟꯗ ꯈꯨꯠꯀ ꯊꯥꯔꯗꯅ ꯂꯥꯏꯔꯁꯨ ꯗꯠꯂꯕꯤ ꯃꯥꯒꯨꯝꯕꯅꯁꯨ ꯑꯩꯒꯤ ꯆꯤꯟꯇꯛꯇ ꯈꯣꯝꯂꯗꯅ ꯃꯁꯤ ꯍꯥꯏꯗꯨꯅ ꯑꯌꯤꯡꯕꯤꯅ ꯅꯝꯁꯤꯟꯗꯨꯅ ꯐꯨꯔꯝꯃꯤ ꯇꯟꯖꯥꯗꯨꯗ ꯑꯌꯤꯡꯕꯤꯒꯤ ꯃꯄꯥ ꯐꯩꯖꯥꯎꯁꯨ ꯆꯦꯟꯁꯤꯜꯂꯛꯂꯝꯃꯤ ꯍꯩ ꯀꯔꯤꯅꯣꯅꯦ ꯅꯪꯅ ꯇꯧꯔꯤꯕꯗꯣ ꯍꯥ ꯑꯗꯨꯝꯅ ꯅꯅꯝꯗ ꯇꯧꯕ ꯀꯅꯥꯅ ꯍꯧꯅꯒꯦ ꯊꯥꯗꯣꯛꯎꯅꯦ ꯁꯤꯅꯕ ꯇꯥꯔꯦꯅꯦ ꯅꯣꯏꯕꯨ ꯑꯗꯨꯅꯤ ꯑꯩꯉꯣꯟꯗ ꯎꯁꯤꯠꯇꯕ ꯇꯧꯔꯕꯗꯤ ꯍꯩ ꯇꯨꯃꯤꯟ ꯂꯩ ꯀꯔꯤꯒꯤꯅꯣ ꯅꯪꯅ ꯅꯅꯝꯕꯗ ꯈꯨꯠ ꯊꯥꯔꯤꯕꯗꯤ ꯍꯥ ꯃꯥꯅ ꯍꯥꯟꯅ ꯍꯧꯔꯛꯂꯤꯕꯅꯦ ꯑꯩꯒꯤ ꯃꯥꯏꯗꯒ ꯈꯨꯄꯥꯛꯅ ꯊꯥꯔꯗꯅ ꯑꯗꯒꯤꯗꯤꯅꯦ ꯑꯩꯅ ꯃꯥ ꯐꯨꯔꯤꯕꯁꯦ ꯑꯗꯨꯗꯒꯤ ꯃꯁꯦ ꯅꯊꯛꯀꯤ ꯍꯜ ꯐꯔꯕꯁꯨ ꯐꯠꯇ꯭ꯔꯕꯁꯨ ꯅꯕꯨꯡꯅ ꯂꯧꯔꯛꯂꯤꯕ ꯅꯨꯄꯤ ꯃꯁꯤꯗ ꯅꯪꯅ ꯍꯦꯛꯇ ꯈꯨꯠ ꯊꯥꯕ ꯌꯥꯕ꯭ꯔꯣ ꯑꯩꯉꯣꯟꯗ ꯍꯧꯔꯛꯂꯕꯗꯤꯅꯦ ꯊꯥꯕ ꯇꯥꯕ ꯍꯥꯠꯇꯣꯛꯄꯤꯗ꯭ꯔꯤꯁꯦ ꯃꯔꯥꯏꯕꯛꯁꯤ ꯐꯔꯕꯅꯤ ꯀꯌꯥꯗꯨꯅ ꯌꯦꯡꯉꯨꯅꯦ ꯕꯦꯝꯃ ꯅꯪ ꯍꯦꯟꯗꯤ ꯌꯥꯝ ꯍꯦꯟꯃꯜꯂꯕꯅꯤ ꯏꯃꯨꯡꯁꯤꯗ ꯅꯪꯕꯨ ꯋꯥꯔꯛꯄꯤꯅꯕ ꯀꯅꯥ ꯂꯩꯇ꯭ꯔꯦ ꯍꯥꯏꯕꯒꯤ ꯃꯇꯥꯒꯨꯝ ꯆꯠꯅꯤꯡꯕꯗ ꯆꯠꯂꯤꯕ ꯂꯤꯆꯠꯇꯣ ꯃꯗꯨꯒꯤ ꯃꯍꯩ ꯅꯪ ꯁꯣꯏꯗꯅ ꯐꯪꯒꯅꯤ ꯏꯃꯧ ꯏꯕꯦꯝꯃ ꯅꯪꯁꯨ ꯄꯥꯡꯃꯟꯗꯦꯀꯣ ꯃꯁꯦ ꯅꯈꯥꯒꯤ ꯑꯉꯥꯡꯅꯤꯅꯦ ꯃꯁꯤ ꯑꯩꯅ ꯂꯥꯏꯔꯕꯤ ꯑꯣꯏꯔꯨꯕꯅ ꯑꯉꯥꯡ ꯑꯣꯏꯔꯁꯨ ꯃꯥꯅ ꯑꯩꯕꯨ ꯎꯁꯤꯠꯇꯅ ꯉꯥꯡꯕꯅꯤ ꯑꯩꯅ ꯃꯤꯒꯤ ꯃꯔꯜ ꯆꯥꯔꯨꯕꯅ ꯃꯤꯅ ꯋꯥ ꯃꯊꯛ ꯊꯥꯡꯗꯨꯅ ꯉꯥꯡꯕꯅꯤ ꯑꯩ ꯀꯅꯥꯗꯁꯨ ꯋꯥꯔꯧꯗꯦ ꯍꯩ ꯑꯗꯨꯝꯅ ꯍꯥꯏꯒꯅꯨꯅꯦ ꯅꯪꯁꯦ ꯅꯃꯥ ꯑꯩꯈꯣꯏ ꯑꯅꯤꯅ ꯑꯩꯈꯣꯏꯅ ꯄꯣꯛꯆꯕ ꯏꯆꯥꯒꯨꯝ ꯈꯜꯂꯤꯕꯅꯤꯅꯦ ꯅꯠꯇꯦ ꯅꯪꯕꯨ ꯁꯣꯛꯄ꯭ꯔꯣ ꯁꯣꯛꯇꯦ ꯐꯔꯦ ꯅꯪꯅ ꯇꯧꯒꯗꯕ ꯀꯔꯤꯅꯣ ꯇꯧꯖꯔꯨꯔꯣ ꯆꯌꯣꯜ ꯑꯅꯤꯔꯣꯝꯒꯤ ꯃꯇꯨꯡꯅꯤ ꯇꯣꯝꯕꯤꯒꯤ ꯃꯄꯨꯔꯣꯏꯕ ꯆꯥꯎꯊꯣꯏꯁꯨ ꯃꯌꯨꯝꯗ ꯍꯜꯂꯛꯂꯝꯃꯤ ꯏꯃꯥ ꯇꯣꯝꯕꯤ ꯀꯅꯥꯝꯇ ꯂꯩꯇ꯭ꯔꯦꯅ ꯇꯧꯔꯤꯁꯤꯕꯣ ꯇꯣꯝꯕꯤ ꯑꯩ ꯂꯥꯛꯏꯅꯦꯍꯦ ꯍꯩꯃꯥ ꯃꯈꯣꯏ ꯇꯥꯆꯧꯍꯟꯕꯤꯔꯦꯗꯅ ꯍꯟꯗꯛꯇꯤ ꯑꯣꯟꯊꯣꯛꯅꯕꯨ ꯀꯨꯏꯈ꯭ꯔꯦ ꯀꯃꯥꯏꯅ ꯇꯧꯔꯤꯅꯣ ꯊꯕꯛ ꯂꯣꯏꯕ ꯌꯥꯗꯅ ꯇꯧꯔꯤꯕꯅꯤꯅꯦ ꯑꯗꯣ ꯅꯪ ꯑꯉꯥꯡꯗꯨꯒ ꯅꯈꯣꯡ ꯅꯈꯨꯠꯀꯥꯗꯣ ꯂꯩꯈꯣꯝ ꯉꯥꯛꯇ ꯉꯥꯏꯔꯦ ꯀꯩꯗꯧꯔꯤꯅꯣꯅꯦ ꯅꯪ ꯀꯗꯥꯏ ꯑꯉꯥꯡꯗꯣ ꯁꯤꯗ ꯄꯤꯔꯛꯁꯤ ꯄꯝꯒꯦ ꯃꯌꯦꯝꯇ ꯑꯣꯛꯇꯣꯛꯄꯤꯈꯣ ꯂꯝꯁꯥꯡ ꯂꯥꯛꯄꯒꯤ ꯑꯩꯁꯨ ꯏꯪꯈꯣꯜ ꯁꯨꯔꯝꯕꯅꯤ ꯅꯣꯡ ꯆꯤꯐꯦꯠ ꯇꯥꯕꯁꯤꯗ ꯁꯨꯔꯤꯁꯤꯡꯁꯦ ꯏꯁꯤꯡ ꯂꯣꯏꯅ ꯊꯨꯝꯖꯤꯜꯂꯤ ꯑꯗꯨꯅ ꯃꯅꯥ ꯃꯁꯤꯡꯁꯤꯡꯁꯦ ꯄꯠꯄ ꯇꯥꯔꯦ ꯍꯥꯏꯗꯅ ꯏꯁꯤꯡ ꯐꯥꯊꯔꯨꯔꯤꯕ ꯑꯗꯨꯕꯨ ꯑꯉꯥꯡꯗꯣ ꯏꯃꯥꯗꯔ ꯑꯌꯤꯡꯕꯤꯗꯔ ꯑꯃ ꯄꯤꯔꯒ ꯇꯧꯔꯗꯤ ꯐꯩꯗꯅ ꯏꯃꯥꯗꯤ ꯀꯩꯊꯦꯜ ꯊꯣꯛꯈꯤ ꯑꯌꯤꯡꯕꯤꯗꯤ ꯃꯃꯥꯟꯅꯕꯤꯁꯤꯡꯒꯤ ꯃꯅꯥꯛꯇ ꯆꯠꯂꯝꯒꯅꯤ ꯑꯗꯨꯅꯅꯤ ꯐꯔꯦ ꯑꯩ ꯏꯔꯨꯖꯔꯒ ꯑꯉꯥꯡꯗꯣ ꯂꯧꯔꯒꯦꯁꯦ ꯐꯖꯅ ꯅꯪ ꯉꯥꯛꯇꯪ ꯐꯝꯃꯝꯃꯨꯀꯣ ꯇꯣꯝꯕꯤꯗꯣ ꯑꯉꯥꯡꯗꯣ ꯄꯝꯗꯨꯅ ꯉꯥꯏꯍꯥꯛ ꯐꯝꯗꯨꯅ ꯂꯩ ꯇꯥꯟꯖꯥꯗꯨꯗ ꯑꯌꯤꯡꯕꯤꯁꯨ ꯈꯨꯜꯂꯛ ꯀꯣꯏꯕ ꯌꯥꯕ ꯀꯣꯏꯔꯒ ꯍꯜꯂꯛꯂꯝꯃꯤ ꯌꯥꯝ ꯅꯨꯡꯉꯥꯏꯅꯒ ꯐꯝꯗꯅꯒ ꯂꯩꯅꯦ ꯃꯍꯥꯔꯥꯅꯤꯅꯤꯀꯣ ꯍꯦ ꯊꯕꯛ ꯃꯌꯥꯝꯁꯤ ꯀꯅꯥ ꯂꯣꯏꯁꯤꯅꯤ ꯈꯟꯗꯅ ꯐꯝꯂꯤꯕꯅꯣ ꯍꯥ ꯅꯨꯡꯉꯥꯏꯕ ꯌꯥꯝ ꯄꯥꯝꯂꯒꯅ ꯅꯄꯥꯝꯗ ꯈꯪꯉꯕ ꯃꯁꯤꯗꯗꯤ ꯌꯥꯔꯣꯏ ꯀꯩꯅꯣ ꯇꯣꯝꯕꯤ ꯑꯩꯁꯦ ꯉꯁꯥꯏꯗꯒꯤ ꯏꯪꯈꯣꯜꯗ ꯂꯩꯔꯨꯔꯤꯕꯅꯤ ꯆꯪꯉꯛꯄꯗ ꯉꯥꯏꯔꯤꯅꯤ ꯅꯪꯅ ꯆꯪꯂꯛꯄꯗ ꯉꯥꯏꯔꯤ ꯍꯥꯏꯔꯒ ꯍꯦꯛꯇ ꯌꯥꯕ ꯅꯠꯇꯦ ꯍꯧꯒꯠꯂ ꯆꯠꯂꯣ ꯌꯦꯡꯅꯤꯡꯗꯦ ꯅꯁꯛꯇꯣ ꯊꯕꯛ ꯆꯠꯊꯣꯛꯑꯝꯗꯥꯏ ꯍꯟꯖꯤꯜꯂꯛꯄꯗꯅꯦ ꯎꯍꯜꯂꯛꯀꯅꯣ ꯃꯪꯒꯣꯜ ꯑꯣꯏꯒꯗꯧ ꯃꯥꯟꯗꯦ ꯑꯌꯤꯡꯕꯤ ꯀꯩꯅꯣ ꯅꯪꯅ ꯅꯅꯝꯗ ꯉꯥꯡꯂꯤꯕꯗꯣ ꯍꯥ ꯆꯠꯄ ꯌꯥꯕ ꯆꯠꯂꯨꯔꯒ ꯋꯥ ꯉꯥꯡꯕꯗ ꯊꯛꯀꯥ ꯈꯔꯁꯨ ꯅꯥꯌꯨ ꯅꯨꯄꯥꯗ ꯄꯥꯎ ꯇꯝꯕꯤꯕ ꯂꯩꯔꯕꯅꯤꯅ ꯄꯥꯎ ꯃꯌꯥꯝ ꯑꯃ ꯇꯝꯁꯤꯜꯂꯝꯕꯅꯤ ꯏꯁꯤꯡ ꯏꯄꯥ ꯈꯠꯅꯍꯟꯅꯕ ꯍꯥꯏꯗꯅ ꯑꯩꯅ ꯆꯠꯂꯨꯔꯤꯕꯁꯦ ꯊꯕꯛꯅꯦ ꯊꯕꯛ ꯀꯔꯤ ꯄꯥꯎ ꯇꯝꯗꯧꯔꯤꯒꯦ ꯍꯥ ꯅꯪ ꯑꯗꯨꯃꯥꯏꯅ ꯍꯥꯏꯔꯤꯕꯗꯨ ꯁꯤꯒꯨꯝꯕ ꯋꯥꯉꯥꯡ ꯁꯉꯥꯡꯁꯦ ꯅꯪ ꯅꯨꯃꯤꯠ ꯈꯨꯗꯤꯡꯒꯤ ꯅꯅꯝꯕꯗ ꯑꯗꯨꯝ ꯉꯥꯡꯕ꯭ꯔꯥ ꯍꯥ ꯂꯩꯃꯤꯟꯅꯔꯗꯤ ꯈꯔ ꯉꯥꯡꯅꯕ ꯇꯥꯕ ꯑꯗꯨ ꯉꯥꯡꯕꯁꯤꯡꯗꯨ ꯅꯠꯇ꯭ꯔꯣ ꯇꯥꯆꯧꯗ ꯃꯥꯅ ꯇꯝꯂꯤꯕꯁꯦ ꯀꯩꯁꯨ ꯇꯝꯗꯦꯅꯦ ꯑꯩꯅ ꯅꯉꯣꯟꯗ ꯉꯥꯡꯂꯤꯕꯁꯤꯗꯤ ꯅꯪꯅ ꯍꯧꯖꯤꯛ ꯅꯅꯝꯕꯗ ꯉꯥꯡꯂꯤꯕ ꯋꯥꯉꯥꯡ ꯁꯉꯥꯡꯗꯨꯅꯤꯅꯦ ꯅꯨꯄꯤ ꯃꯤꯆꯪ ꯆꯪꯂꯤꯕ ꯀꯥꯏꯗꯨꯅꯤꯅꯦ ꯅꯨꯄꯤꯗ ꯋꯥ ꯑꯝꯇꯒ ꯍꯥꯏꯕ ꯌꯥꯗꯕꯗꯣ ꯃꯁꯤ ꯉꯥꯡꯁꯤ ꯃꯁꯤ ꯊꯛꯈꯥ ꯌꯥꯝ ꯅꯥꯏꯔꯣꯏꯗꯧꯔꯤꯅ ꯃꯁꯦ ꯍꯦ ꯅꯪꯒꯤ ꯑꯗꯨꯒꯨꯝꯕ ꯅꯑꯣꯡꯗꯨꯅꯅꯤ ꯅꯪꯅ ꯅꯨꯄꯥ ꯃꯌꯨꯝꯗ ꯆꯠꯅꯗ꯭ꯔꯤꯕꯗꯣ ꯑꯩꯈꯣꯏ ꯇꯥꯆꯧ ꯀꯩꯅꯣ ꯉꯥꯡꯕꯤꯔꯤꯕꯗꯨꯕꯣ ꯍꯦ ꯅꯪꯁꯨ ꯋꯥ ꯉꯥꯡꯀꯅꯨ ꯑꯩꯉꯣꯟꯗ ꯑꯗꯨꯛ ꯌꯥꯝꯅ ꯄꯥꯡꯗꯕ ꯅꯈꯥꯒꯤ ꯑꯉꯥꯡꯁꯤꯅ ꯊꯤꯅ ꯉꯥꯡꯂꯒ ꯇꯥꯔꯒ ꯂꯩꯕ ꯅꯠꯇ꯭ꯔꯣ ꯀꯩꯁꯨ ꯅꯠꯇꯕ ꯅꯨꯄꯤꯁꯤꯒꯤꯗꯃꯛ ꯑꯩꯕꯨ ꯍꯜꯂꯛꯀꯦ ꯍꯥꯏꯅ ꯄꯜꯂꯕ ꯅꯠꯇ꯭रो ꯐꯩ ꯅꯑꯣꯡꯗꯨꯅꯅꯦ ꯄꯜꯂꯤꯕꯗꯣ ꯅꯌꯨꯝ ꯄꯥꯜꯂꯒ ꯉꯝꯅ ꯄꯥꯜꯂꯨꯕꯁꯨ ꯅꯠꯇꯦ ꯌꯨꯝꯗ ꯍꯜꯂꯛꯇꯨꯅ ꯂꯩ ꯑꯗꯨꯗꯤ ꯅꯤꯡꯊꯤꯅ ꯂꯩꯃꯤꯟꯅꯧꯗꯅ ꯑꯗꯨꯁꯨ ꯅꯠꯇꯦ
ꯅꯪꯅ ꯂꯣꯏꯅ ꯉꯝꯒꯦꯗꯤ ꯀꯅꯥꯅ ꯌꯥꯗꯣꯏꯕ ꯑꯩꯅ ꯂꯣꯏꯅ ꯉꯝꯒꯦ ꯍꯥꯏꯕꯗꯤ ꯅꯠꯇꯦ ꯃꯧ ꯑꯃ ꯑꯣꯏꯔꯕꯗꯤ ꯃꯧ ꯑꯃꯒꯤ ꯃꯊꯧꯗꯣ ꯈꯪꯉꯣ ꯍꯥꯏꯕꯅꯤ ꯑꯩꯗꯤ ꯃꯁꯥꯒꯤ ꯃꯊꯧ ꯈꯪꯗ꯭ꯔꯕꯗꯤ ꯑꯉꯥꯡ ꯑꯣꯏꯒꯦꯔꯥ ꯑꯍꯜ ꯑꯣꯏꯒꯦꯔꯥ ꯊꯤꯅ ꯉꯥꯡꯕ ꯇꯥꯕ ꯍꯩ ꯅꯪ ꯀꯌꯥꯝ ꯅꯊꯧ ꯃꯁꯛ ꯈꯪꯕ ꯃꯤꯅꯣ ꯍꯥ ꯅꯁꯥꯅ ꯁꯦꯠꯄ ꯆꯥꯕꯒꯤ ꯐꯤꯔꯣꯜ ꯐꯥꯎꯕ ꯁꯨꯅꯤꯡꯗꯕ ꯅꯪꯅ ꯑꯩꯅ ꯐꯤꯔꯣꯜ ꯁꯨꯏꯗꯦ ꯍꯥꯏꯕꯗꯣ ꯇꯁꯧꯅ ꯈꯪꯂꯤꯕꯁꯦ ꯅꯨꯄꯤꯁꯦ ꯇꯝꯕꯗꯒꯤ ꯅꯠꯇ꯭ꯔꯣ ꯅꯣꯡ ꯐꯥꯗꯣꯛꯀ ꯑꯩꯅ ꯁꯪꯗꯕ ꯀꯥꯟꯗ ꯍꯥꯏꯕꯗꯣ ꯅꯨꯃꯤꯠ ꯈꯨꯗꯤꯡꯒꯤ ꯇꯧꯕ ꯁꯥꯔꯒ ꯃꯥꯅ ꯇꯝꯂꯝꯂꯤꯕꯅꯦꯕ ꯑꯩꯈꯣꯏ ꯇꯁꯧ ꯌꯥꯔꯦ ꯇꯣꯛꯄꯤꯔꯣ ꯀꯩꯗꯧꯔꯒꯦ ꯑꯉꯥꯡꯁꯤꯒ ꯆꯥꯕꯦꯛ ꯃꯥꯟꯅꯔꯒ ꯑꯗꯨꯝ ꯂꯩꯔꯤꯁꯤꯕꯨ ꯀꯩꯅꯣ ꯈꯪꯗꯦꯗ ꯉꯁꯤꯒ ꯈꯜꯂꯛꯄ ꯏꯃꯨꯡꯁꯤꯗ ꯃꯆꯜꯂꯩꯕꯨ ꯅꯨꯡꯁꯤꯗꯅꯕ ꯇꯝꯕ ꯌꯥꯕ ꯄꯥꯎ ꯇꯝꯁꯤꯜꯂꯒ ꯍꯧꯖꯤꯛꯇꯗ ꯑꯃꯨꯛ ꯑꯐꯕ ꯁꯥꯔꯤꯕꯅꯤꯅꯦ ꯄꯦꯟꯖꯔꯦ ꯏꯕꯦꯝꯃ ꯄꯦꯟꯖꯔꯦ ꯑꯐꯕꯒ ꯑꯃꯨꯛ ꯁꯥꯕꯤꯔꯅꯨ ꯍꯩ ꯅꯪ ꯉꯥꯏꯈꯣꯅꯦ ꯀꯌꯥꯗꯣ ꯁꯤꯠꯇ꯭ꯔꯤꯕꯅꯤ ꯌꯦꯡꯉꯨꯅꯦ ꯁꯨꯝ ꯌꯥꯝꯅ ꯊꯛꯈꯥ ꯅꯥꯏꯗꯕ ꯑꯉꯥꯡꯁꯤꯗ ꯃꯁꯤꯗꯅꯤ ꯑꯩꯅ ꯌꯨꯝꯗ ꯁꯨꯡꯍꯟ ꯍꯟꯖꯅꯤꯡꯗ꯭ꯔꯤꯕꯁꯦ ꯌꯥꯔꯦꯕ ꯑꯉꯥꯡꯅꯤ ꯀꯩꯗꯧꯔꯒꯦ ꯉꯥꯡꯅꯤꯡꯕ ꯈꯔ ꯄꯉꯥꯡꯗ ꯉꯥꯡꯖꯕꯅꯤ ꯃꯕꯨꯛꯇꯗꯤ ꯀꯩꯁꯨ ꯂꯩꯔꯝꯃꯣꯏꯌꯦ ꯉꯥꯡꯅꯤ ꯉꯥꯡꯉꯣꯏ ꯈꯪꯗꯕꯁꯤꯗ ꯃꯌꯥꯝꯁꯤꯅ ꯄꯉꯥꯡꯗ ꯉꯥꯡꯕꯤꯅꯤ ꯇꯣꯝꯕꯤ ꯅꯪ ꯏꯃꯨꯡꯁꯤꯒꯤ ꯃꯧ ꯑꯩꯅ ꯏꯁꯥꯅ ꯌꯥꯅ ꯂꯧꯗꯨꯅ ꯌꯨꯝꯁꯤ ꯂꯩꯔꯤꯕ ꯌꯨꯝꯁꯤꯗ ꯅꯪꯒꯤ ꯍꯦꯛ ꯌꯥꯝ ꯆꯥꯎꯅ ꯂꯩ ꯅꯅꯤꯡꯇꯝꯅ ꯍꯤꯡꯉꯨ ꯑꯗꯨꯒ ꯍꯛꯅꯁꯨ ꯇꯨꯁꯣꯟ ꯃꯥꯟꯁꯣꯟ ꯍꯤꯡꯒꯅꯨ ꯃꯇꯝ ꯈꯔꯒꯤ ꯃꯇꯨꯡꯅꯤ ꯆꯥꯎꯊꯣꯏꯁꯨ ꯂꯧꯕꯨꯛꯀꯤ ꯇꯧꯕ ꯌꯥꯕ ꯊꯕꯛ ꯏꯪꯈꯥꯡ ꯂꯣꯏꯁꯤꯜꯂꯝꯗꯨꯅ ꯃꯥꯒꯤ ꯍꯥꯟꯅꯒꯤ ꯊꯕꯛ ꯃꯐꯝꯗ ꯑꯃꯨꯛ ꯆꯠꯈꯤꯔꯝꯃꯤ ꯇꯣꯝꯕꯤ ꯆꯥꯛ ꯊꯣꯡꯂꯤ ꯅꯨꯃꯤꯗꯥꯡꯅꯤ ꯑꯌꯤꯡꯕꯤ ꯃꯅꯝꯃꯒꯤ ꯃꯅꯥꯛꯇ ꯆꯪꯂꯛꯂꯝꯃꯤ ꯅꯪ ꯍꯌꯦꯡꯗꯤ ꯂꯧ ꯀꯨꯝꯕ ꯆꯠꯀꯗꯕꯅꯤ ꯑꯩꯅ ꯏꯅꯦ ꯁꯥꯈꯤꯗꯒꯤ ꯅꯪꯒꯤ ꯈꯨꯂꯪꯒꯤꯁꯦ ꯂꯧꯔꯕꯅꯤ ꯍꯥ ꯑꯩꯕꯨꯔꯣ ꯆꯥꯛꯈꯨꯝꯁꯤ ꯂꯩꯔꯤꯕꯁꯦ ꯑꯩꯈꯣꯏꯅꯤ ꯈꯛꯇꯅꯦ ꯃꯁꯤꯗ ꯑꯩꯅ ꯍꯥꯏꯔꯤ ꯋꯥꯁꯦ ꯅꯪꯉꯣꯟꯗ ꯅꯠꯇ꯭ꯔꯕꯗꯤ ꯐꯨꯡꯒꯥꯗ ꯀꯨꯂꯤꯕ ꯍꯧꯗꯣꯡ ꯑꯃꯨꯕꯤꯗꯨꯗꯔꯣ ꯑꯌꯤꯡꯕꯤ ꯑꯩꯗꯤ ꯈꯨꯂꯪ ꯆꯠꯄꯗꯤ ꯐꯔꯛ ꯇꯥꯅꯤꯅꯤ ꯑꯄꯤꯛꯄ ꯑꯉꯥꯡꯁꯦ ꯀꯃꯥꯏꯅ ꯊꯝꯂꯝꯒꯅꯤ ꯅꯄꯥꯝꯗ ꯂꯩꯔꯤꯉꯩꯗꯗꯤ ꯅꯨꯃꯤꯠ ꯆꯨꯞꯄ ꯑꯃ ꯂꯧꯕꯨꯛꯇ ꯂꯩꯕꯒꯤ ꯀꯨꯆꯨꯒꯁꯦ ꯑꯗꯨꯗ ꯏꯁꯪ ꯀꯥꯕ ꯅꯠꯇ꯭ꯔꯣ ꯑꯗꯨꯒ ꯑꯩꯈꯣꯏꯗ ꯂꯩꯔꯒꯅ ꯊꯥꯛꯄꯤꯅꯕ ꯂꯩꯔꯤ ꯃꯇꯥꯒꯨꯝ ꯂꯧꯕꯨꯛ ꯀꯨꯝꯃꯨꯒꯁꯦ ꯌꯥꯗ꯭ꯔꯦꯅꯦ ꯅꯪ ꯑꯗꯨꯒꯤ ꯅꯠꯇꯦ ꯑꯉꯥꯡꯁꯤ ꯄꯤꯛꯄꯁꯤꯗ ꯍꯥꯏꯕꯅꯤ ꯑꯗꯨ ꯑꯗꯥ ꯈꯪꯗꯦ ꯁꯦꯜꯁꯦ ꯑꯩꯅ ꯁꯤꯖꯤꯟꯅꯔꯅꯤ ꯑꯗꯨꯒ ꯍꯌꯦꯡꯒꯤ ꯅꯨꯃꯤꯠꯇ ꯑꯩꯕꯨ ꯆꯣꯞꯍꯟꯕ ꯌꯥꯔꯣꯏ ꯑꯉꯥꯡꯗꯤ ꯏꯃꯥꯅ ꯑꯗꯨꯝ ꯂꯧꯖꯧꯁꯅꯤ ꯅꯪꯅ ꯑꯃꯨꯛ ꯍꯩꯄꯥ ꯁꯥꯕꯤꯌꯨ ꯍꯥꯏꯗꯦ ꯍꯣꯏ ꯑꯩ ꯃꯑꯣꯡ ꯌꯦꯡꯂꯒꯦ ꯃꯑꯣꯡ ꯌꯦꯡꯕ ꯌꯥꯔꯣꯏꯌꯦ ꯆꯠꯇꯕ ꯌꯥꯔꯣꯏ ꯍꯥꯏꯁꯤꯅꯤ ꯅꯪꯉꯣꯟꯗꯅ ꯑꯩ ꯉꯁꯥꯏꯗꯤ ꯍꯥꯏꯁꯦ ꯇꯊꯤꯕꯣꯡꯗꯣ ꯂꯦꯝꯅ ꯁꯨꯝ ꯆꯥꯒꯦ ꯈꯟꯕꯒꯤ ꯋꯥꯈꯜꯗꯣ ꯊꯥꯗꯣꯛ ꯅꯄꯥꯡꯒꯜ ꯁꯥꯃꯨꯃꯨꯛ ꯆꯥꯎꯕꯗꯣ ꯄꯨꯊꯣꯛꯇꯨꯅ ꯁꯦꯜ ꯈꯔꯁꯨ ꯇꯥꯜꯂꯣ ꯏꯕꯦꯝꯃ ꯃꯁꯤ ꯍꯥꯏꯔꯝꯗꯨꯅ ꯑꯌꯤꯡꯕꯤ ꯊꯣꯛꯈꯤꯔꯝꯃꯤ ꯇꯣꯝꯕꯤꯁꯨ ꯃꯆꯜꯅꯨꯄꯤꯒꯤ ꯀꯥ ꯍꯦꯟꯕ ꯋꯥꯍꯩꯗꯨꯗ ꯃꯃꯤꯠꯇꯒꯤ ꯃꯄꯤ ꯇꯥꯗꯨꯅ ꯂꯩꯔꯝꯃꯤ ꯃꯊꯪꯒꯤ ꯑꯌꯨꯛꯅꯤ ꯇꯣꯝꯕꯤ ꯃꯃꯥꯗ ꯑꯉꯥꯡ ꯅꯨꯄꯤꯔꯝꯗꯨꯅ ꯂꯧꯕꯨꯛꯇ ꯂꯥꯛꯂꯝꯃꯤ ꯃꯃꯥꯅꯗꯤ ꯐꯅ ꯀꯟꯅ ꯆꯠꯈꯤꯅꯣ ꯍꯥꯏꯅ ꯈꯥꯝꯕꯅꯤ ꯑꯗꯨꯕꯨ ꯇꯣꯝꯕꯤꯗꯤ ꯌꯥꯔꯝꯗꯦ ꯃꯥꯅ ꯉꯁꯤ ꯆꯠꯂꯨꯗ꯭ꯔꯒ ꯃꯆꯜꯅꯨꯄꯤꯅ ꯉꯥꯡꯒꯗꯕ ꯈꯣꯟꯗꯥ ꯑꯗꯨ ꯃꯥ ꯇꯥꯕ ꯄꯥꯝꯗꯦ ꯂꯧꯕꯨꯛꯇꯅꯤ ꯂꯧ ꯂꯤꯡꯕꯤꯁꯤꯡꯗꯨꯅ ꯍꯩꯃꯥ ꯀꯩꯅꯣ ꯉꯁꯤꯗꯤ ꯅꯍꯥꯟꯈꯩ ꯑꯃꯨꯛꯇ ꯂꯧꯕꯨꯛ ꯀꯨꯝꯂꯛꯄ ꯎꯗꯕ ꯑꯃꯁꯨ ꯌꯥꯎꯔꯝꯃꯤꯅ ꯇꯣꯝꯕꯤꯅ ꯏꯆꯦ ꯌꯨꯝꯗ ꯁꯨꯝ ꯂꯩꯕꯗꯣ ꯅꯨꯡꯉꯥꯏꯇꯗꯨꯅ ꯅꯣꯡ ꯐꯥꯗꯣꯛꯁꯨ ꯀꯨꯝꯒꯦ ꯍꯥꯏꯗꯅ ꯊꯣꯔꯛꯂꯤꯕꯅꯤ ꯏꯟꯗꯤꯔꯥꯅ ꯑꯗꯨ ꯑꯣꯏꯔꯕꯁꯨ ꯍꯌꯦꯡ ꯃꯩꯈꯣꯏ ꯀꯨꯝꯂꯨꯈꯤꯅꯨꯀꯣ ꯑꯉꯥꯡꯗꯨ ꯐꯥꯎꯕ ꯆꯍꯤ ꯐꯥꯔꯝꯈꯤꯔꯣꯏ ꯀꯨꯝꯒꯦ ꯍꯥꯏꯔꯕꯁꯨ ꯈꯔ ꯂꯩꯔꯒ ꯆꯍꯤ 3-4 ꯁꯨꯔꯒ ꯀꯨꯝꯃꯨꯅꯦ ꯕꯤꯃꯣꯂꯥꯅ ꯑꯗꯨꯅꯦ ꯑꯩꯗꯤ ꯃꯥ ꯎꯕꯗ ꯄꯨꯡꯉꯛ ꯎꯔꯕꯅꯤ ꯐꯖꯕꯤꯅ ꯇꯣꯝꯕꯤ ꯅꯪꯕꯨ ꯅꯈꯣꯏꯒꯤ ꯅꯤꯡꯉꯣꯜꯗꯨꯒ ꯂꯩꯃꯤꯟꯅꯕ ꯅꯨꯡꯉꯥꯏꯕ꯭ꯔꯅꯦ ꯀꯩꯒꯤꯅꯣ ꯃꯥꯅ ꯍꯜꯂꯛꯇꯨꯅ ꯂꯩꯔꯤꯕꯗꯨꯅ ꯅꯨꯄꯥ ꯃꯌꯨꯝꯗꯒ ꯆꯠꯂꯔꯣꯏ ꯍꯥꯏꯕ꯭ꯔꯣ ꯏꯆꯦ ꯃꯥ ꯂꯩꯕꯁꯦ ꯑꯩꯈꯣꯏꯗꯤ ꯌꯥꯝ ꯀꯣꯝꯃꯤꯗ ꯑꯉꯥꯡꯁꯨ ꯂꯧꯊꯣꯛꯄꯤꯈꯤꯅꯤ ꯆꯥꯛ ꯊꯣꯡꯗꯣꯛꯈꯤꯅꯤ ꯃꯥꯁꯦ ꯆꯠꯂꯔꯣꯏ ꯃꯥꯒꯤ ꯅꯨꯄꯥꯗꯨꯒ ꯃꯈꯣꯏꯅꯤ ꯃꯣꯠ ꯀꯌꯥ ꯆꯥꯟꯅꯗꯕ ꯑꯣꯏꯕꯖꯥꯠꯅꯤ ꯏꯟꯗꯤꯔꯥꯅ ꯈꯪꯗ꯭ꯔꯦꯗ ꯍꯧꯖꯤꯛꯀꯥꯟꯒꯤ ꯑꯉꯥꯡꯁꯤꯡꯁꯤ ꯑꯩꯈꯣꯏꯅ ꯉꯥꯡꯂꯨꯔꯁꯨꯅꯦ ꯅꯊꯧ ꯀꯩ ꯂꯩ ꯍꯥꯏꯗꯣꯔꯤꯕ ꯅꯨꯄꯥꯕꯨ ꯃꯌꯨꯝ ꯄꯥꯟꯗ꯭ꯔꯤꯉꯩꯗ ꯌꯦꯡꯍꯧꯗꯗꯅ ꯆꯍꯤ ꯑꯃꯃꯨꯛ ꯂꯩꯔꯨꯔꯒ ꯃꯣꯠ ꯆꯥꯟꯅꯗꯦ ꯍꯥꯏꯔꯤ ꯋꯥꯁꯤꯕꯨ ꯐꯖꯕꯤꯅ ꯑꯣ ꯑꯩꯈꯣꯏ ꯏꯄꯥ ꯅꯨꯄꯥꯒꯤ ꯅꯨꯄꯤ ꯑꯃꯁꯨ ꯑꯗꯨꯃꯥꯏꯅ ꯇꯧꯔꯤꯌꯦ ꯃꯈꯣꯏꯅ ꯉꯝꯂꯤꯕꯕꯨ ꯃꯁꯥꯅ ꯂꯩꯅꯤꯡꯗ꯭ꯔꯦ ꯍꯥꯏꯅ ꯆꯠꯆꯈ꯭ꯔꯕ ꯃꯣꯏꯅꯅꯦ ꯁꯦꯜ ꯄꯤꯌꯨ ꯃꯄꯨꯟꯁꯤ ꯍꯤꯡꯖꯅꯕ ꯍꯥꯏꯅꯦ ꯕꯤꯃꯣꯂꯥꯅ ꯍꯧꯖꯤꯛ ꯃꯇꯝꯁꯦ ꯌꯥꯝ ꯂꯨꯔꯕꯅꯤ ꯑꯗꯨꯃꯥꯏꯅꯒ ꯇꯧꯔꯒ ꯁꯦꯜ ꯇꯥꯟꯕ ꯀꯣꯡꯒꯥꯏ ꯑꯃꯁꯨ ꯂꯩꯔꯕꯅꯤꯅꯦ ꯐꯖꯕꯤꯅ ꯑꯗꯨꯅꯤ ꯑꯗꯨ ꯇꯣꯝꯕꯤꯌꯥ ꯅꯪꯅ ꯐꯅ ꯍꯧꯖꯤꯛ ꯅꯨꯡꯉꯥꯏ ꯍꯥꯏꯖꯕꯩ ꯋꯥꯅꯤꯀꯣ ꯈꯔ ꯂꯩꯔꯕꯗꯤ ꯃꯥ ꯃꯃꯤꯠꯇꯒꯤ ꯃꯄꯤ ꯇꯥꯅ ꯀꯛꯂꯛꯈꯤꯗꯣꯏ ꯑꯗꯨꯗꯁꯨ ꯅꯠꯇꯅ ꯃꯄꯨꯟꯁꯤ ꯆꯨꯞꯄꯅꯦ ꯅꯪꯉꯣꯟꯗ ꯈꯣꯡꯂꯧ ꯑꯣꯏꯒꯗꯧꯔꯤꯕꯅꯤ ꯏꯆꯦ ꯃꯤꯒꯤ ꯄꯨꯟꯁꯤ ꯍꯥꯏꯕꯗꯨꯅꯤꯗ ꯑꯩꯈꯣꯏꯅ ꯌꯥꯝꯅ ꯈꯨꯠ ꯊꯤꯡꯖꯤꯜꯂꯨꯕꯁꯨ ꯍꯦꯛꯇ ꯌꯥꯕ ꯅꯠꯇꯦ ꯏꯆꯥ ꯅꯨꯄꯤꯅꯤ ꯗꯨꯃꯉꯥꯏ ꯑꯩꯅ ꯃꯁꯤ ꯑꯣꯏꯔꯕꯗꯤ ꯐꯕ ꯑꯗꯨꯁꯨ ꯅꯠꯇꯕꯅꯤꯅ ꯌꯨꯝꯗ ꯂꯩꯍꯟꯅꯤꯡꯗꯕꯒꯤꯅꯤ ꯍꯦꯛꯇ ꯍꯥꯏꯈꯤꯗꯣꯏꯅꯤ ꯏꯟꯗꯤꯔꯥꯅ ꯆꯨꯝꯃꯤ ꯅꯪꯅ ꯍꯥꯏꯔꯤꯕꯗꯨꯁꯨ ꯅꯨꯄꯤ ꯑꯩꯈꯣꯏꯁꯦ ꯌꯨꯝ ꯍꯦꯛ ꯄꯥꯜꯂꯒ ꯅꯨꯄꯥ ꯃꯌꯨꯝꯗ ꯐꯪꯉꯤ ꯋꯥ ꯑꯃ ꯍꯥꯏꯔꯨꯕꯗ ꯃꯧꯅ ꯍꯩꯄꯥ ꯁꯥꯏ ꯍꯦꯛꯇ ꯍꯥꯏꯕꯤꯕ ꯑꯗꯨꯒꯅꯦ ꯏꯄꯥꯝꯗ ꯍꯥꯏꯔꯨꯔꯁꯨ ꯅꯤꯉꯣꯜꯅ ꯍꯩꯁꯤꯡ ꯍꯦꯛꯇ ꯍꯥꯏꯕꯤꯕ ꯐꯖꯕꯤꯅ ꯑꯣ ꯑꯗꯨꯅꯕꯨ ꯑꯩꯈꯣꯏꯗꯤ ꯍꯧꯖꯤꯛꯀꯥꯟ ꯋꯥꯒ ꯑꯝꯇ ꯉꯥꯡꯖꯗ꯭ꯔꯦ ꯇꯨꯃꯤꯟꯅ ꯑꯗꯨꯝ ꯈꯔ ꯆꯥ ꯈꯔ ꯇꯨꯝ ꯃꯌꯥꯝ ꯊꯥꯛꯅꯕ ꯁꯦꯜ ꯈꯔ ꯇꯥꯟ ꯄꯪꯂꯩ ꯂꯩꯖꯔꯦ ꯕꯤꯃꯣꯂꯥꯅ ꯅꯪꯅ ꯋꯥ ꯉꯥꯡꯗ꯭ꯔꯦꯗꯨꯗꯤ ꯁꯟꯅꯕꯨ ꯃꯣ ꯈꯣꯡꯗ꯭ꯔꯦ ꯍꯥꯏꯕꯒꯨꯝꯕꯅꯤꯗ
Numidang wairam lau kana matam yorokpadani ayingbina mana matombina hanjilakpada tunabane haidana mana magi ka sangphamda ising mayam ma haidoklammi adugumadi thokhirami tanjaduda ayingbigi mama thabana masudu poraga sumlugi haina sanglakpada ma oina turammi ayo oi masiri ayo iba ho mapa ayo papa tabrana mapa hey kaidawrage nang turabra angang du sok tharoksi si tharoksi mapa angang du karim tawdabro kaishudi tawdrama o kapon si su soiramnida hey nangbu hogatpa ngamdawribrane kadai dagi ngamdawrino napa nangbu ai khwangsi tiabra kaingam tawreda aibu amukta singkhalani phagadawni nasana piduna karom jakhre nangi nasanabu yumda lei haibro koiba miwangang simangaiduna magidi mauda sunya sial yam pambara khangbi karigina mana hausipu labukta satuna sial talibudu bo masasi kana launina khalibano bama hey aina migi mamangda khanaba tanduna ngaoina ngangdrimani maun labukta kumlibudo nasa nupisina hana sakidagi maugi kulangi sialdo lausilambagi hanglabra aduga nasa ayutagi saki mauduna isingse haidoklamnabasu nasa ayuktagi adubu man ayukta haidoklamnabadi nasaida kangna mase nasa nupina thakpa lang oiramdawrin mapa ai khwangsi kaingom tawre soruan mapau ka thilliwani ai kaigino ai isasin aso yam phatri sibo khangni na ba ngasi mi hatke tawba ma yumda halakisan ina makhong makhut yotleina punrun thamge mama ai de siramnida ha siram maga phagadabani ni adu oirabadi magi pamado maning thungjaredana ayo ima ai sire ima ngaktang khanguko mama mau he halakpaga ai thokchongi gunindo kauruke aduga kamdau nu yenghalagi mabung halakini dana mana mauda otliba mayam se ikoi su khangmani isani khalaka khangsina usina da leibani aduga ma mi hatpa ngamdawri ma asok phattaba ngaki matung tombi su halaklami phaijau su mamo halakpagi magi nupigi makhwangdu yengnaba haiduna gunin bu kaubu satkirami gunin su lakladuna thabagi makhwangdu yengduna hairami ta phaijau itai magi makhwangse sujun kibasida saru se khara thina soi aduna matam khradi hagot kangkhatpa pakna ngamkhiroi ha kari ba khatkhi ta ko ai ki isa nupi se ma aina siramga inda tabad hari sinema tokpani da mama nangna tawgadabase mausu apikpa ngang siga nangnu kunnu leihrabadi nungai dori masi pumbase ma phatabi tu thokan ngaktani ayo lengba bu ngamdre da gunin nangbo idaima yariba makai lengda leinaba tawbi nasigi thek hidaktuna ai hayeng soidana siamlaga thinjaraklagi adudi ai amu yongnaba tawjaragi ayingbina sanglakpada makoina ngangnari mayambu tarami ayingbi mahak mayumna sangbagi mahutta maga miwa ngangnabi mausingna khangnau haiba nupadugi mayumna sattuna selammi mathangi ayuktani nupa mayumdagi pau hanba laklammi somdaso saunaduna thilaklanu haina haikre adugo nupa mayumdadi nupado hana nupi ani luhongluraba nupa oirammi nupadugi masi halakpi ma leibaduna otpana khangma ngamdabadagi chatkiba ngangta oirammi pakpada ayingbina wa hairi mau patabi ngakta makoina nahan nangse nupi thire haiba hairamlabadi haise nangonda kaisu chenjaram oidabani is adu khangdana aina saidoktam ado chamani kai nangsu nupa amada nayum paluradudi kamai mana doino aina nupi nangna nupa ado yingbi aikoi gi sese yam sathibani aduna nangdi man olasu aibu thadom dun sakinuko kari mayum palaga sanadabi mana aingon otpa yab ekto otpa yab nati taningi sala ada sala aisu chanadaduna halaibani mana ingonda hinjin miyagadaba nati adumaina hairamba ngaktani aigi hanangi nupi ani dusu adubu loina saki khangba ngamlaktradana aikoi sese yam phatabini adudi ai wa hangi nang nakhoi se gaiga khatnabada kanagi misang sangi hai nangi budi sanging ado isiegi sang natradi ayoi nang phuni yare adudi ai satlagi aswaida lambi de lakunu pamdane amu pharaga sengkrage asuk pangmanu pasibu kainu panu khangge asnai khoba nangi sangiba nangsu
ꯑꯩꯒꯤ ꯃꯤꯁꯪ ꯆꯪꯕ ꯇꯥꯕꯗꯨꯗꯤ ꯏꯆꯦꯅ ꯐꯨꯒꯦ ꯇꯧꯔꯁꯨ ꯅꯪꯅ ꯈꯥꯝꯕ ꯇꯥꯕ ꯅꯈꯣꯏꯅ ꯁꯦꯗꯣ ꯑꯩꯈꯣꯏꯅꯤ ꯃꯥꯟꯅꯔꯒ ꯐꯨꯗꯠꯄ ꯇꯥꯕ ꯃꯥꯅ ꯑꯩꯈꯣꯏꯅꯤꯗꯒꯤ ꯉꯝꯒꯗꯕ ꯅꯠꯇꯦꯗꯅ ꯑꯁꯨꯝꯅ ꯃꯇꯝ ꯈꯔ ꯍꯧꯈ꯭ꯔꯦ ꯅꯣꯡꯃꯒꯤ ꯅꯨꯃꯤꯠ ꯑꯃꯗꯅꯤ ꯄꯥꯛꯄꯗꯨ ꯊꯕꯛ ꯍꯜꯂꯛꯂꯝꯃꯤ ꯃꯥꯅ ꯍꯜꯂꯛꯄꯗꯨꯗ ꯃꯥꯒꯤ ꯃꯆꯦ ꯃꯦꯝꯊꯣꯏꯅ ꯀꯧꯁꯤꯜꯂꯛꯂꯝꯃꯤ ꯍꯩ ꯄꯥꯛꯄ ꯁꯤꯗ ꯂꯥꯎ ꯑꯦ ꯇꯥꯁꯤꯟꯅꯗꯦꯅꯦ ꯁꯤꯗ ꯂꯥꯎ ꯍꯥꯏꯕꯅꯦ ꯑꯩꯅ ꯁꯤꯒꯤ ꯅꯨꯄꯤꯁꯤ ꯂꯩꯔꯝꯗꯕꯤꯗꯅ ꯂꯥꯏ ꯈꯨꯔꯨꯝꯃꯒ ꯆꯪꯉꯛꯏꯅꯦꯕ ꯑꯗꯨꯒ ꯑꯃꯨꯛ ꯂꯩꯔꯝꯃꯤ ꯂꯥꯏꯁꯤꯁꯨꯕ ꯍꯦ ꯃꯅꯥꯒꯁꯤ ꯀꯟꯅ ꯇꯧꯏꯅꯦ ꯅꯪ ꯅꯅꯥ ꯇꯥꯗ꯭ꯔꯣ ꯑꯩꯅ ꯀꯧꯔꯤꯕꯁꯦ ꯀꯩꯅꯣ ꯏꯆꯦ ꯀꯩ ꯍꯥꯏꯒꯦ ꯍꯥꯏꯕꯅꯣ ꯅꯪ ꯉꯁꯤ ꯁꯦꯜ ꯐꯪꯉꯛꯄ ꯅꯠꯇ꯭ꯔꯣ ꯄꯤꯔꯣ ꯑꯩꯉꯣꯟꯗ ꯏꯆꯦ ꯑꯌꯤꯡꯕꯤꯅ ꯄꯤꯕ ꯌꯥꯔꯣꯏ ꯍꯥꯏ ꯀꯔꯤ ꯉꯔꯥꯡꯗ ꯂꯥꯛꯄ ꯃꯧ ꯃꯥꯅ ꯏꯃꯨꯡꯁꯤꯒꯤ ꯆꯠꯅꯕꯤ ꯍꯦꯛꯇ ꯊꯨꯒꯥꯏꯕ ꯌꯥꯕ꯭ꯔꯣ ꯍꯥ ꯍꯦ ꯊꯨꯅ ꯄꯤꯔꯣ ꯅꯠꯇ꯭ꯔꯕꯗꯤ ꯅꯪ ꯀꯌꯥ ꯅꯥꯇꯩ ꯆꯥꯔꯣꯏꯍꯦ ꯅꯪ ꯑꯩꯗꯤꯅꯦ ꯑꯩꯒꯤ ꯅꯨꯄꯤꯒ ꯅꯈꯣꯏꯅꯤꯒꯤ ꯃꯔꯛꯁꯤꯗ ꯌꯥꯅꯕ ꯆꯦꯟꯕꯗ ꯁꯤꯕꯅ ꯍꯦꯟꯅ ꯐꯔꯦꯕ ꯑꯣꯏꯕ ꯇꯥꯅꯤꯡꯗꯦꯅꯦ ꯅꯪꯒꯤ ꯋꯥꯊꯤ ꯋꯥꯔꯦꯝꯗꯣ ꯅꯈꯣꯏ ꯅꯨꯄꯤꯁꯤꯗ ꯍꯥꯏꯔꯨꯔꯣ ꯅꯪꯒꯤ ꯋꯥꯊꯤꯗꯨꯗꯤ ꯄꯤꯗꯧꯗꯣ ꯄꯤꯔꯝꯃꯨ ꯆꯪꯉꯣ ꯑꯗꯨꯒ ꯌꯦꯡꯅꯤꯡꯗ꯭ꯔꯦ ꯀꯩꯅꯣ ꯏꯅꯝꯃ ꯁꯦꯜ ꯄꯤꯔꯝꯕ ꯌꯥꯔꯣꯏ ꯍꯧꯖꯤꯛꯇꯤ ꯑꯩꯈꯣꯏꯁꯨ ꯌꯨꯝ ꯄꯥꯜꯂꯕꯅꯤ ꯑꯗꯨꯅ ꯏꯆꯥ ꯏꯁꯨꯒꯤ ꯁꯦꯜ ꯈꯔꯁꯨ ꯊꯝꯂꯝꯗꯕ ꯌꯥꯕ ꯅꯠꯇꯦ ꯀꯔꯤ ꯅꯪꯅ ꯑꯩꯒꯤ ꯆꯤꯟꯊꯛꯇ ꯈꯨꯝꯕ ꯌꯥꯕ ꯍꯥ ꯅꯪ ꯍꯧꯖꯤꯛ ꯑꯩꯒꯤ ꯊꯥꯏꯅꯒꯤ ꯃꯤꯍꯨꯜꯗꯨ ꯂꯥꯛꯇꯅꯅꯦ ꯅꯁꯝꯗꯣ ꯈꯨꯠꯇꯥꯡ ꯌꯦꯜꯂꯒ ꯍꯥꯏꯅꯤꯍꯦ ꯅꯪ 이놈아 각더러 미울 레이리브시버 아이수 미울 레이브 미니 낭나가 따라이 따라인 히다 칸비야 미드나떼 이스 마신가시 까야드 깔리버너니스 헤이 누빠 야우튼 제락비 떠감비 이카이 강다비 오 낭감 잡으러 나 윤빨 미르산나다나 할락라가 낭나 소이다 아오 아빠 사베 헥다 야브러 헤라 마시 야무시데다 아두디 낭 마시 하이드나 맴토이나 아잉비부 사티나 푸타람미 아두가 바학바다기 셀도 문두나 부키람미 아유 누빠 헤이 누빠 가다 이시디 나 시즌 아이시 아주 티나 푸르가 낭나 남미터 너무 잉도 레이브 나트로 이스 아이곤다소 라와이스다 킹나수 타르미도 낭수 호리 나트로 아이 나이드로 이시에세 얌 사티바니 마빵가수 얌 깐바니나 자코 바아니니 사이도 낭수 칸이 나트로 따닝데 낭수니 나 티봉자바 각다니 낭나이바 낭시부 누빠니네 가이가 나도이노 하이세 얌준 징갈로라 호이 이시 하고로 답 따닝데 나고 마야시다 아유 아이 시레다 누빠 누미당 사카네 낭 통가다바니 아이 하고가다가 낭옹가다 만데다 스타벅 완 할락버시다 완 할락르 가이도르게 농무타 윰데 사카 통저럭ꯄ ꯅꯠꯇꯤꯌꯦ ꯈꯪꯉꯕ ꯇꯈꯣꯏꯅ ꯌꯨꯝꯁꯤꯗ ꯍꯦꯛ ꯂꯩꯕꯗꯒꯤ ꯊꯣꯡꯂꯤꯕꯅꯤ ꯍꯣꯏ ꯊꯣꯡꯒꯦ ꯁꯥꯎꯔꯅꯨꯁꯦ ꯑꯩ ꯅꯪꯒꯤ ꯆꯥꯕ ꯌꯥꯅꯕ ꯍꯥꯎꯅ ꯊꯣꯡꯒꯦꯕ ꯅꯣꯡꯃꯁꯨ ꯑꯌꯦꯡꯕꯤ ꯃꯪꯒꯣꯜꯗ ꯐꯝꯂꯤ ꯇꯥꯟꯖꯥꯗꯨꯗ ꯃꯦꯝꯊꯣꯏꯁꯨ ꯆꯪꯂꯛꯂꯝꯃꯤ ꯍꯦ ꯍꯧꯖꯤꯛ ꯐꯝꯗꯨꯅ ꯂꯩꯕꯒꯤ ꯃꯇꯝ ꯅꯠꯇꯦ ꯑꯩꯒꯤ ꯏꯪꯈꯣꯜ ꯇꯔꯨꯝ ꯍꯥꯏꯕꯗꯨ ꯅꯪ ꯇꯧꯔꯕ꯭ꯔꯣ ꯇꯧꯗꯦ ꯀꯅꯥꯅ ꯉꯝꯗꯣꯏꯅꯣ ꯊꯕꯛ ꯃꯌꯥꯝꯁꯤꯒ ꯅꯪꯅ ꯅꯣꯡꯉꯥꯟꯕꯗꯒꯤ ꯅꯨꯃꯤꯠ ꯇꯥꯐꯥꯎ ꯀꯣꯏꯆꯠ ꯆꯠꯂꯒ ꯂꯩꯔꯒ ꯍꯦ ꯑꯩꯅ ꯆꯠꯄꯗ ꯅꯪꯅ ꯄꯥꯟꯅꯕꯒꯤ ꯀꯔꯤ ꯗꯔꯀꯥꯔ ꯂꯩꯒꯦ ꯍꯥ ꯆꯠꯅꯤꯡꯉ ꯆꯠꯅꯤ ꯆꯠꯅꯤꯡꯗ꯭ꯔꯒ ꯇꯣꯛꯀꯅꯤ ꯀꯨꯁꯤ ꯅꯪꯒꯤ ꯇꯧꯒꯗꯕ ꯅꯊꯧꯗꯣ ꯑꯗꯨꯝ ꯇꯧ ꯑꯦ ꯑꯩꯅꯒ ꯅꯈꯣꯏꯗ ꯂꯥꯛꯏꯁꯤꯕꯨ ꯅꯣꯏꯒꯤ ꯃꯤꯅꯥꯏ ꯑꯣꯏꯅꯕ꯭ꯔꯣ ꯍꯥ ꯌꯨꯝꯁꯤꯗ ꯊꯕꯛ ꯇꯧꯅꯕ꯭ꯔꯕ ꯉꯝꯖꯗ꯭ꯔꯦ ꯃꯧ ꯍꯥꯏꯁꯦ ꯑꯗꯨꯅꯤꯅꯦ ꯏꯕꯦꯝꯃ ꯅꯪꯁꯨ ꯃꯗꯨ ꯉꯝꯗ꯭ꯔꯒ ꯑꯅꯤ ꯑꯃꯅ ꯆꯠꯈꯤꯕꯗꯣ ꯑꯗꯨꯃꯥꯏꯅꯅꯦ ꯑꯗꯨꯝ ꯆꯠꯈꯤꯕ ꯇꯥꯕ ꯑꯩꯗꯤ ꯀꯩꯗꯧꯕꯩ ꯆꯠꯇꯣꯏꯕ ꯆꯠꯂꯣꯏ ꯁꯨꯡꯆꯠ ꯍꯦꯛ ꯆꯠꯂꯣꯏ ꯌꯨꯝꯁꯤꯗ ꯍꯤꯡꯅꯤꯡꯕ ꯃꯑꯣꯡꯗ ꯍꯤꯡꯅꯤ ꯏꯁ 나비엠 아니 юм시 힝링아이다 힝링바 모ong나 낭니 힝바 가이두디 헤이 나망다 팡방우라노해 юм시기 마비엠 마디니 아이니 아이 할락비 낭나 юм시기 마비엠 오이바 야바 나떼 까리 낭네부 할락비 하이베ꯛ다 야브라 하 하이레 할락비 오이라바디 할락비 하이베 따바니 까이노 까이 성닝아이 레게 아두디 낭수 하이베 따레 마와세 나이나이비 누빠마 잉드 산나다비 낭디 하 낭디 산나바기로 ꯌꯨꯝꯁꯤꯗ ꯍꯜꯂꯛꯇꯨ ꯂꯩꯔꯤꯕꯁꯦ ꯅꯤꯡꯉꯣꯜ ꯌꯨꯝꯒꯥꯏꯕꯤ ꯍꯥꯏꯁꯤꯅꯤ ꯀꯔꯤ ꯍꯦ ꯃꯧꯁꯤꯟ ꯊꯤꯕꯤ ꯍꯧꯈꯤ ꯃꯧ ꯑꯃꯇ ꯅꯪꯗꯧꯅ ꯃꯆꯤꯟ ꯀꯟꯗꯦꯅꯦ ꯅꯪꯅ ꯃꯈꯣꯏꯗ ꯉꯝꯃꯤ ꯃꯇꯥꯒꯨꯝ ꯄꯪꯇꯧ ꯇꯧꯕ ꯄꯪꯉꯥꯡ ꯉꯥꯡꯕꯗꯣ ꯑꯩꯉꯣꯟꯗꯗꯤ ꯈꯛ ꯌꯥꯔꯣꯏ ꯑꯣ ꯑꯗꯨ ꯌꯥꯗ꯭ꯔꯕꯗꯤ ꯅꯪ ꯑꯩꯅ ꯅꯁꯝꯅ ꯐꯣꯏꯕ ꯇꯥꯔꯦ ꯍꯩ ꯅꯄꯥꯝꯅ ꯆꯪꯍꯟꯗꯕꯤ ꯁ꯭ꯋꯥꯏꯗ ꯂꯥꯛ ꯅꯪꯗꯧꯅ ꯅꯤꯡꯉꯣꯜ ꯌꯨꯝꯒꯥꯏꯕꯤ ꯑꯣꯏꯒꯗꯕꯒꯤ ꯁꯔꯨꯛꯄꯨꯗꯤ ꯌꯨꯝꯗ ꯆꯪꯗꯕꯅ ꯍꯦꯟꯅ ꯐꯩ ꯏꯁ ꯑꯩꯕꯨ ꯁꯝ ꯐꯣꯏꯅꯕ ꯀꯥꯏ ꯅꯪꯒꯤ ꯅꯥꯛꯇ ꯑꯩꯕꯨ ꯁꯝ ꯐꯣꯏꯅꯕ ꯂꯥꯛꯄ ꯇꯥꯔꯤꯅꯦ ꯍꯥ ꯅꯪ ꯉꯁꯤꯗꯤ ꯀꯅꯥꯅ ꯉꯝꯒꯤ ꯌꯦꯡꯅꯁꯤ ꯂꯥꯎ ꯁꯤ ꯂꯥꯎꯕ ꯃꯁꯤ ꯌꯥꯝ ꯎꯁꯤꯠꯇ꯭ꯔꯤꯅꯦ ꯃꯁꯦ ꯅꯪ ꯑꯗꯨꯗꯤ ꯅꯁꯝ ꯐꯣꯏꯔꯦ ꯑꯩ ꯎꯁꯤꯠꯇ ꯇꯧꯈꯤꯗ꯭ꯔꯥ ꯍꯥ ꯇꯧꯈꯤꯗ꯭ꯔꯥ ꯍꯥꯏꯌꯣ ꯑꯩꯌꯣ ꯏꯃꯥ ꯑꯩꯉꯣꯟꯗ ꯁꯝ ꯐꯣꯏꯕ ꯅꯪ ꯉꯁꯤꯗꯤ ꯅꯪꯁꯨ ꯑꯩꯅ ꯐꯣꯏꯕ ꯇꯥꯔꯦ ꯈꯪꯕ꯭ꯔꯥ ꯅꯪ ꯈꯪꯕ꯭ꯔꯥ ꯑꯩꯌꯣ ꯅꯈꯨꯠꯀꯁꯨ ꯍꯜꯂꯤꯅꯦ ꯑꯩꯉꯣꯟꯗ ꯑꯗꯨꯗꯤ ꯅꯪ ꯃꯁꯤ ꯅꯈꯨꯠꯁꯤ ꯊꯨꯗꯦꯛꯀꯦ ꯈꯣꯗ꯭ꯔꯅ ꯈꯨꯠꯇꯣ ꯍꯟꯈꯣꯗꯅ ꯑꯩꯌꯣ ꯃꯥ ꯈꯨꯠꯇꯤ ꯊꯥꯗꯣꯛ
ꯍꯤꯡꯆꯥꯕꯤ ꯍꯧꯈꯣꯗꯅ ꯑꯩꯉꯣꯟꯗ ꯍꯥ ꯑꯌꯣ ꯀꯣꯛꯀꯁꯤ ꯂꯣꯏꯅ ꯆꯤꯛꯑꯦ ꯅꯍꯥꯟ ꯃꯈꯩꯗꯤ ꯑꯩꯅ ꯑꯗꯨꯝ ꯐꯨꯕꯅꯤꯅ ꯅꯥꯗꯕꯅꯤ ꯉꯁꯤꯒꯤꯗꯤ ꯑꯩꯉꯣꯟꯗ ꯁꯝꯄꯣꯏꯔꯛꯄꯁꯤ ꯅꯥꯏꯅꯤꯍꯦ ꯑꯌꯣ ꯀꯣꯛꯀꯁꯤ ꯍꯥꯏꯒꯠꯄ ꯌꯥꯒꯗꯧ ꯃꯥꯟꯗꯦꯗ ꯑꯌꯣ ꯈꯨꯠꯀꯁꯤ ꯂꯣꯏꯅ ꯇꯦꯛꯑꯦ ꯃꯁꯤꯒꯤ ꯍꯤꯡꯆꯥꯕꯤ ꯇꯧ ꯉꯝꯃꯤꯁꯤꯅ ꯑꯌꯣ ꯑꯩꯅ ꯑꯃꯨꯛꯇ ꯊꯤꯅ ꯐꯨꯒꯦꯁꯦ ꯁꯨꯡꯉꯝ ꯍꯦꯛ ꯉꯝꯗꯦꯕ ꯑꯩꯅ ꯉꯁꯤ ꯐꯪꯂꯤꯕꯁꯦ ꯑꯩꯅ ꯇꯧꯖꯔꯨꯕꯒꯤ ꯃꯍꯩ ꯍꯥꯏꯕꯗꯣ ꯑꯣꯏꯔ ꯃꯥꯜꯂꯦ ꯑꯩꯅ ꯌꯨꯝꯗꯨꯗ ꯃꯌꯥꯝꯒꯤ ꯌꯥꯅꯕ ꯆꯠꯄꯗ ꯋꯥꯖꯔꯕꯤ ꯏꯅꯝꯃꯕꯨ ꯃꯤꯅꯥꯏꯌꯥꯝꯕꯒꯨꯝ ꯈꯜꯂꯨꯕ ꯃꯥꯕꯨ ꯁꯤ ꯊꯑꯣꯏꯗꯅ ꯇꯧꯔꯨꯕꯗꯨꯒꯤꯅꯤ ꯏꯅꯝꯃ ꯑꯩ ꯂꯥꯜꯂꯦ ꯑꯄꯪꯕꯤꯅ ꯁꯂꯩꯕꯨ ꯏꯅꯝꯃꯅ ꯑꯃꯨꯛꯇ ꯉꯥꯛꯄꯤꯔꯝꯃꯨꯀꯣ ꯑꯩꯅ ꯐꯠꯂꯨꯗꯕꯗ ꯉꯁꯤꯗꯤ ꯏꯃꯥ ꯏꯄꯥ ꯐꯥꯎꯕ ꯎꯕ ꯐꯪꯗꯅ ꯂꯦꯜꯂꯤ ꯑꯩꯒꯤ ꯄꯣꯛꯅꯐꯝ ꯑꯩꯒꯤ ꯌꯨꯝ ꯑꯗꯨꯗ ꯈꯣꯡꯅꯁꯦ ꯊꯥꯡꯖꯤꯟꯗꯨꯅ ꯂꯦꯞꯄꯁꯨ ꯉꯝꯗ꯭ꯔꯦ 이마, 난 ꯐꯠꯇꯕꯤꯅ ꯆꯥꯏꯕ ꯋꯥꯔꯧꯒꯅꯨꯀꯣ. ꯑꯌꯤꯡꯕꯤ, ꯑꯩꯅ ꯇꯧꯕꯅ ꯑꯩꯅ ꯐꯪꯉꯤ ꯍꯥꯏꯕꯗꯨꯅꯤ. ꯃꯥꯁꯨ ꯍꯧꯖꯤꯛ ꯃꯅꯝꯃꯒꯤ ꯁꯔꯩ ꯌꯥꯅꯕ ꯆꯠꯄꯗ ꯌꯥꯝꯅ ꯋꯥꯔꯝꯃꯤ. ꯃꯄꯥꯝꯅꯁꯨ ꯃꯥꯕꯨ ꯆꯪꯍꯟꯗꯕꯅ ꯃꯥꯒꯤ ꯄꯥꯡꯒꯜ ꯑꯃꯠꯇ ꯂꯩꯇꯕꯒꯨꯝ ꯋꯥꯅ ꯂꯦꯟꯈꯤꯔꯝꯃꯤ.